ꯑꯍꯥꯟꯕꯃꯛꯇꯗ ꯅꯤꯉꯣꯜ ꯂꯩꯆꯜ ꯌꯨꯇ꯭ꯌꯨꯕ ꯆꯦꯅꯦꯜꯒꯤ ꯃꯥꯏꯀꯩꯗꯒꯤ ꯃꯌꯥꯝ ꯄꯨꯝꯅꯃꯛꯄꯨ ꯁꯣꯅꯝ ꯆꯅꯨꯅ ꯇꯔꯥꯝꯅ ꯑꯣꯛꯆꯔꯤ꯫ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯒ ꯃꯔꯤ ꯂꯩꯅꯅ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯈꯨꯠ ꯊꯥꯕꯤꯔꯛꯄꯤꯅ ꯃꯃꯥ ꯔꯣꯃꯥ ꯆꯅꯝꯕꯝꯅꯤ꯫ ꯑꯗꯨꯒ ꯋꯥꯔꯤ ꯑꯁꯤꯒꯤ ꯃꯃꯤꯡꯁꯨ ꯅꯤꯉꯣꯜ ꯆꯥꯛꯀꯧꯕ ꯍꯥꯏꯅ ꯃꯤꯡꯊꯣꯟꯖꯩ꯫ ꯑꯗꯨꯗꯤ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯥꯅꯤ, ꯑꯐꯪ ꯑꯐꯪꯕ ꯊꯕꯛ ꯁꯨꯔꯒ ꯆꯥꯖꯕ ꯂꯥꯏꯔꯕ ꯅꯨꯄꯥ ꯑꯃꯅꯤ꯫ ꯃꯆꯥ ꯑꯅꯤ ꯂꯩꯔꯤ, ꯑꯃꯅ ꯅꯨꯄꯥꯅꯤ, ꯑꯃꯅ ꯅꯨꯄꯤꯅꯤ꯫ ꯑꯗꯨꯕꯨ ꯃꯅꯤꯒꯤ ꯅꯨꯄꯤ ꯊꯝꯕꯥꯜꯗꯤ ꯃꯋꯥ ꯃꯄꯨꯔꯣꯏꯕ ꯑꯃꯗꯤ ꯃꯆꯥ ꯑꯅꯤꯕꯨ ꯍꯨꯟꯗꯣꯛꯂꯝꯂꯒ ꯌꯥꯝꯅ ꯏꯅꯥꯛ ꯀꯩꯔꯥꯛ ꯈꯨꯟꯕ ꯁꯦꯟꯖꯥꯎ ꯄꯥꯏꯕ ꯅꯨꯄꯥ ꯑꯃꯗ ꯃꯌꯨꯝ ꯄꯥꯟꯊꯣꯛꯈ꯭ꯔꯦ꯫ ꯑꯗꯨꯕꯨ ꯃꯅꯤꯗꯤ ꯅꯨꯄꯤ ꯌꯥꯎꯗꯅ ꯃꯆꯥ ꯑꯅꯤꯕꯨ ꯃꯇꯣꯝꯗꯅ ꯅꯥꯎꯌꯣꯛ ꯅꯥꯎꯀꯣꯟꯕꯤꯗꯨꯅ ꯌꯥꯝ ꯋꯥꯅ ꯄꯥꯜꯍꯧꯔꯤ꯫ ꯃꯥꯂꯦꯝ ꯇꯥꯏꯕꯪ ꯄꯥꯟꯕ ꯍꯥꯏꯕ ꯑꯩꯈꯣꯏꯒꯤ ꯄꯨꯟꯁꯤꯁꯤ ꯊꯥꯖ 12ꯅ ꯔꯤꯇꯨ ꯇꯔꯨꯛ ꯑꯣꯏ ꯑꯃꯗꯤ ꯅꯨꯃꯤꯠ 7ꯅꯤꯅ ꯏꯃꯥ ꯏꯄꯥ ꯁꯛꯇꯨꯅ ꯃꯤꯑꯣꯏꯕ ꯑꯩꯈꯣꯏꯒꯤ ꯄꯨꯟꯁꯤꯕꯨ ꯂꯩꯗꯨꯅ ꯄꯨꯔꯤꯗꯣ꯫ ꯑꯣꯂꯥꯡꯊꯥ, ꯁꯖꯤꯕꯨ, ꯀꯥꯂꯦꯟ, ꯅꯣꯡꯖꯨꯊꯥ, ꯏꯉꯥ, ꯏꯉꯦꯟ, ꯁꯔꯠ, ꯊꯧꯋꯥꯟ, ꯂꯥꯡꯕꯟ, ꯑꯁꯨꯝꯅ ꯔꯤꯇꯨ ꯀꯧꯕꯤ ꯃꯥꯅ ꯂꯦꯞꯇꯅ ꯁꯨꯝ ꯆꯠꯈꯤꯕꯅ ꯉꯁꯤꯗꯤ ꯍꯦꯃꯟꯇ ꯀꯧꯕꯤ ꯔꯤꯇꯨ ꯃꯍꯥꯛꯁꯨ ꯌꯧꯔꯛꯂꯤꯗꯨ꯫ ꯍꯦꯃꯟꯇ ꯔꯤꯇꯨ ꯃꯥꯅ ꯌꯧꯔꯛꯂꯕꯗ ꯂꯥꯛꯂꯦ ꯉꯁꯤꯁꯨ ꯍꯦꯃꯟꯇ ꯃꯥꯒꯤ ꯃꯦꯔꯥ ꯍꯤꯌꯥꯡꯒꯩ ꯊꯥ꯫ ꯃꯦꯔꯥ ꯍꯤꯌꯥꯡꯒꯩ ꯀꯧꯕꯤ ꯊꯥꯖ ꯃꯈꯣꯏꯕꯨ ꯍꯦꯃꯟꯇ ꯔꯤꯇꯨ ꯃꯥꯅ ꯂꯩꯗꯨꯅ ꯄꯨꯔꯤꯗꯣ꯫ ꯑꯁꯨꯝꯅ ꯔꯤꯇꯨ ꯃꯥꯅ ꯂꯩꯗꯨꯅ ꯄꯨꯔꯒ ꯆꯠꯂꯦ ꯍꯥꯏꯗꯅ ꯔꯤꯇꯨ ꯃꯥꯕꯨꯗꯤ ꯍꯦꯃꯟꯇ ꯃꯦꯔꯥ ꯍꯤꯌꯥꯡꯒꯩ ꯍꯥꯏꯅ ꯈꯪꯅꯩꯗꯣ꯫ ꯑꯁꯨꯝꯅ ꯔꯤꯇꯨ ꯃꯥꯅ ꯂꯩꯗꯨꯅ ꯂꯥꯛꯄꯅ ꯃꯦꯔꯥ ꯊꯥ ꯃꯥꯁꯨ ꯂꯣꯏꯁꯤꯜꯂꯛꯀꯗꯧꯔꯦ꯫ ꯃꯦꯔꯥ ꯀꯧꯕꯤ ꯊꯥꯖ ꯃꯥꯅ ꯂꯣꯏꯁꯤꯜꯂꯛꯂꯕꯗ ꯍꯤꯌꯥꯡꯒꯩ ꯀꯧꯕꯤ ꯊꯥꯖ ꯃꯥꯁꯨ ꯅꯤꯉꯣꯜ ꯑꯣꯏꯕꯤ ꯀꯌꯥꯒꯤ ꯌꯥꯏꯐ ꯃꯄꯥꯎ ꯄꯨꯗꯨꯅ ꯏꯪꯅ ꯆꯤꯛꯅ ꯃꯣꯃꯣꯟ ꯃꯤꯅꯣꯛꯀ ꯂꯣꯏꯅꯅ ꯌꯧꯔꯛꯂꯦ꯫ ꯍꯤꯌꯥꯡꯒꯩꯒꯤ ꯅꯤꯅꯤ ꯄꯥꯟꯕ ꯊꯥꯖ ꯃꯥꯗꯨ ꯊꯥꯖ ꯃꯥꯅ ꯌꯧꯔꯛꯂꯕꯗ ꯅꯤꯉꯣꯜ ꯑꯣꯏꯕꯤ ꯀꯌꯥꯅꯁꯨ ꯊꯥꯖ ꯃꯥꯕꯨ ꯇꯔꯥꯝꯅ ꯑꯣꯛꯂꯤꯌꯦ꯫ ꯃꯦꯔꯥ ꯊꯥꯒꯤ ꯊꯥꯁꯤ ꯅꯨꯃꯤꯠꯅꯤ꯫ ꯃꯅꯤꯗꯨ ꯃꯥꯡꯒꯣꯜꯗ ꯐꯝꯂꯒ ꯀꯧꯅꯥ ꯐꯛ ꯁꯥꯔꯤ꯫ ꯇꯟꯖꯥꯗꯨꯗ ꯃꯆꯥꯅꯨꯄꯤ ꯀꯨꯁꯨꯝ ꯃꯆꯥꯗꯨ ꯀꯣꯟꯊꯣꯡꯗꯨ ꯍꯥꯡꯂꯒ ꯃꯄꯥꯒꯤ ꯅꯥꯛꯇ ꯄ꯭ꯔꯞ ꯄ꯭ꯔꯞ ꯆꯪꯁꯤꯜꯂꯛꯏ꯫ ꯑꯗꯨꯒ ꯃꯄꯥꯅ ꯐꯝꯂꯤꯕꯗꯨꯒꯤ ꯅꯥꯀꯟꯗ ꯐꯝꯊꯔꯛꯂꯒ ꯋꯥꯍꯪ ꯍꯪꯕ ꯍꯧꯔꯛꯂꯝꯃꯤ꯫ "ꯕꯥꯕꯥ, ꯅꯤꯉꯣꯜ ꯆꯥꯛꯀꯧꯕ ꯀꯩꯗꯧꯉꯩꯅꯣ? ꯀꯣꯝꯕꯤꯒ ꯇꯌꯥꯏꯒ ꯅꯥꯎꯕꯒꯗꯣ ꯃꯃꯥꯒ ꯀꯩꯊꯦꯜ ꯀꯥꯔꯒ ꯆꯥꯛꯀꯧꯕꯒ ꯆꯠꯄꯗꯣ ꯄꯨꯅꯕꯅꯦ ꯄꯣꯠꯆꯩ ꯂꯩꯔꯨꯅꯤ ꯍꯥꯏꯍꯧꯋꯤ꯫ ꯀꯣꯝꯕꯤꯒ ꯇꯌꯥꯏꯒ ꯅꯥꯎꯕꯒꯅ ꯆꯥꯛꯀꯧꯕ ꯆꯠꯄꯗ ꯁꯦꯠꯅꯕ ꯐꯤꯔꯣꯜ ꯐꯖꯕꯁꯨ ꯃꯌꯥꯝ ꯂꯩꯔꯛꯀꯅꯤ ꯍꯥꯏꯌꯦ꯫ ꯑꯗꯣ ꯕꯥꯕꯥ, ꯆꯥꯛꯀꯧꯕꯗꯣ ꯀꯩꯗꯧꯉꯩꯅꯣꯕ? ꯍꯥ? ꯀꯩꯗꯧꯉꯩꯅꯣꯕ?" ꯃꯆꯥꯅꯨꯄꯤ ꯀꯨꯁꯨꯝ ꯃꯆꯥꯅ ꯍꯪꯂꯛꯂꯤꯕ ꯋꯥꯗꯨ ꯇꯥꯕꯗ ꯃꯅꯤ ꯃꯄꯤ ꯇꯥꯔꯛꯏ꯫ ꯇꯥꯔꯛꯂꯤꯕ ꯃꯄꯤ ꯇꯩꯊꯣꯛꯂꯒ ꯃꯆꯥꯕꯨ ꯅꯨꯡꯁꯤꯅ ꯌꯦꯡꯂꯒ ꯇꯞꯅ ꯍꯥꯏꯔꯛꯏ, "ꯕꯦꯝꯃ, ꯅꯤꯉꯣꯜ ꯆꯥꯛꯀꯧꯕꯗꯣ ꯍꯪꯆꯤꯠꯅꯤ꯫" "ꯍꯪꯆꯤꯠ ꯍꯥꯏꯔꯤꯗꯣ ꯍꯌꯦꯡꯒꯤ ꯃꯊꯪꯂꯣ ꯄꯥꯕ?" "ꯎꯝ, ꯃꯥꯅꯤ꯫ ꯍꯌꯦꯡꯒꯤ ꯃꯊꯪꯗꯣ ꯅꯤꯉꯣꯜ ꯆꯥꯛꯀꯧꯕꯅꯤꯀꯣ ꯏꯕꯦꯝꯃ꯫" ꯍꯟꯗꯛꯇꯤ ꯀꯨꯁꯨꯝ ꯃꯆꯥꯗꯨ ꯏꯁꯨꯛ ꯁꯨꯛꯊꯅ ꯍꯥꯏꯔꯛꯏ, "ꯄꯥꯕ, ꯀꯨꯝꯕꯤꯒ ꯇꯌꯥꯏ ꯅꯥꯎꯕꯒꯗꯤ ꯅꯨꯡꯉꯥꯏꯖꯔꯝꯒꯅꯤꯀꯣ꯫ ꯃꯣꯏꯗꯤ ꯃꯃꯥ ꯂꯩꯖꯕꯅꯤꯅ ꯆꯥꯛꯀꯧꯕ ꯑꯗꯨꯝ ꯆꯠꯂꯦ꯫ ꯇꯥꯆꯧꯒ ꯏꯕꯥꯅꯤꯗꯤ ꯏꯃꯥ ꯂꯩꯖꯗꯕꯅꯤꯅ ꯆꯥꯛꯀꯧꯕ ꯆꯠꯄ ꯑꯃꯠꯇꯁꯨ ꯐꯪꯗꯦ꯫ ꯑꯗꯣ ꯄꯥꯕ, ꯇꯥꯆꯧꯒ ꯏꯕꯥꯅꯤꯁꯨ ꯏꯃꯥ ꯂꯩꯔꯝꯂꯗꯤ ꯆꯥꯛꯀꯧꯕ ꯆꯠꯄ ꯐꯪꯂꯝꯒꯅꯤꯀꯣ?" ꯃꯆꯥꯅꯨꯄꯤ ꯀꯨꯁꯨꯝ ꯃꯆꯥꯅ ꯃꯃꯥꯕꯨ ꯍꯪꯂꯛꯄꯗꯨꯗ ꯃꯅꯤꯒꯤ ꯊꯃꯣꯏꯗꯤ ꯃꯆꯦꯠ ꯇꯥꯅ ꯀꯥꯏꯕ ꯍꯥꯏꯗꯨ ꯑꯣꯏꯔꯦ꯫ ꯃꯃꯤꯠꯇꯨꯅ ꯃꯆꯥꯅꯨꯄꯤꯕꯨ ꯌꯥꯝ ꯅꯤꯡꯉꯝꯗꯅ ꯌꯦꯡꯂꯛꯏ, ꯑꯗꯨꯒ ꯇꯞꯅ ꯍꯥꯏꯔꯛꯏ, "ꯕꯦꯝꯃ, ꯄꯥꯕꯒꯤ ꯀꯨꯁꯨꯝ ꯃꯆꯥ꯫" "ꯍꯥꯎ ꯄꯥꯕ, ꯑꯗꯣ ꯑꯩꯈꯣꯏ ꯏꯃꯥꯗꯣ ꯀꯗꯥꯏꯗ ꯆꯠꯈ꯭ꯔꯒꯦ? ꯃꯥ ꯀꯗꯥꯏꯗ ꯂꯩꯈ꯭ꯔꯒꯦ? ꯌꯨꯝꯗ ꯂꯥꯛꯇ꯭ꯔꯤꯁꯦ ꯀꯩꯒꯤꯅꯣ ꯏꯃꯥꯗꯣ? ꯏꯃꯥꯗꯣ ꯁꯤꯈ꯭ꯔꯕ꯭ꯔꯥ ꯄꯥꯕ? ꯍꯥ? ꯁꯤꯈ꯭ꯔꯕ꯭ꯔꯥꯕ?" ꯃꯅꯤ ꯃꯄꯤ ꯏꯔꯥ ꯆꯦꯟꯅ ꯃꯈꯨꯠꯇꯨꯅ ꯃꯆꯥꯒꯤ ꯃꯀꯣꯛ ꯇꯞꯅ ꯅꯥꯟꯕꯤꯔꯒ ꯌꯥꯝ ꯄꯦꯟꯗꯅ ꯍꯥꯏꯔꯛꯏ, "ꯕꯦꯝꯃ, ꯅꯃꯥꯗꯣ ꯁꯤꯈ꯭ꯔꯦꯅꯦꯍꯦ꯫ ꯃꯥ ꯁꯤꯈ꯭ꯔꯦ ꯏꯕꯦꯝꯃ꯫ ꯃꯥꯗꯤ ꯏꯆꯥ ꯑꯅꯤꯕꯨ ꯍꯨꯟꯗꯣꯛꯂꯝꯂꯒ ꯁꯤꯈ꯭ꯔꯦ꯫ ꯅꯪ ꯅꯃꯥꯕꯨ ꯑꯃꯨꯛ ꯍꯟꯅ ꯄꯟꯒꯅꯨꯀꯣ꯫ ꯁꯤꯈ꯭ꯔꯕ ꯃꯥꯅ ꯏꯆꯥ ꯑꯅꯤꯕꯨ ꯅꯨꯡꯁꯤꯔꯝꯕ ꯍꯧꯅꯗꯦꯅꯦ꯫ ꯑꯗꯨꯅ ꯅꯆꯤꯟ ꯅꯧꯄꯥꯁꯨ ꯃꯃꯥꯕꯨ ꯅꯨꯡꯁꯤꯕ ꯌꯥꯗꯦꯀꯣ꯫ ꯃꯃꯥꯅꯁꯨ ꯅꯆꯤꯟ ꯅꯧꯄꯥꯕꯨ ꯅꯨꯡꯁꯤꯗ꯭ꯔꯦ ꯍꯥꯏꯗꯅ ꯍꯨꯟꯗꯣꯛꯂꯝꯂꯒ ꯆꯠꯈ꯭ꯔꯕꯅꯤ꯫ ꯍꯧꯖꯤꯛꯇꯤ ꯅꯪ ꯇꯥꯆꯧꯒ ꯅꯕꯥꯅꯤ ꯅꯃꯥꯕꯨ ꯅꯤꯡꯁꯤꯡꯕ ꯌꯥꯗ꯭ꯔꯦ꯫ ꯄꯥꯕꯗ ꯅꯃꯥꯕꯨ ꯑꯃꯨꯛ ꯍꯟꯅ ꯍꯪꯂꯛꯑꯅꯨ ꯏꯕꯦꯝꯃ꯫" ꯃꯅꯤꯅ ꯃꯃꯥ ꯁꯤꯈ꯭ꯔꯕꯅꯦ ꯍꯥꯏꯔꯛꯄꯗꯨꯗ ꯀꯨꯁꯨꯝ ꯃꯆꯥꯗꯨ ꯄꯦꯔꯤ ꯄꯦꯔꯤ ꯍꯥꯏꯔꯛꯏ, "ꯇꯜꯂꯤꯆꯣ ꯄꯥꯕ, ꯅꯆꯤꯟ ꯊꯤꯖꯅꯔꯤꯅꯦ꯫ ꯏꯃꯥꯗꯣ ꯁꯤꯁꯨ ꯁꯤꯗꯅ ꯁꯤꯈ꯭ꯔꯦ ꯍꯥꯏꯖꯤꯟꯅꯔꯤꯗꯣ꯫ ꯀꯣꯝꯕꯤꯒꯤ ꯃꯃꯥꯅ ꯑꯩꯈꯣꯏ ꯏꯃꯥꯗꯣ ꯁꯤꯈꯤꯕ ꯅꯠꯇꯦ, ꯄꯩꯁꯥ ꯌꯥꯝ ꯄꯥꯏꯕ ꯅꯨꯄꯥ ꯑꯃꯗ ꯃꯌꯨꯝ ꯄꯥꯟꯈꯤꯕꯅꯦ ꯍꯥꯏꯅꯦ꯫" ꯃꯆꯥꯅꯨꯄꯤꯅ ꯍꯥꯏꯔꯛꯂꯤꯕ ꯋꯥꯗꯨ ꯇꯥꯕꯗ ꯃꯅꯤ ꯃꯈꯨꯠꯅ ꯄꯥꯏꯔꯤꯕ ꯀꯧꯅꯥꯗꯨ ꯈꯪꯊꯥ ꯊꯥꯗꯩ, ꯑꯗꯨꯒ ꯃꯈꯨꯠꯇꯨꯅ ꯄꯤꯛꯂꯤꯕ ꯃꯆꯥꯒꯤ ꯃꯆꯤꯟꯗꯨ ꯁꯠ ꯃꯦꯟꯁꯤꯜꯂꯤ꯫ "ꯕꯦꯝꯃ, ꯅꯪ ꯑꯗꯨꯃꯥꯏ ꯍꯥꯏꯒꯅꯨ꯫ ꯄꯥꯕꯒꯤ ꯃꯃꯥꯡꯗ ꯅꯃꯥꯒꯤ ꯋꯥ ꯑꯃꯠꯇ ꯄꯜꯂꯛꯀꯅꯨ ꯍꯥꯏꯔꯤꯗꯅ꯫ ꯅꯃꯥꯒꯤ ꯋꯥꯗꯣ ꯄꯥꯕ ꯇꯥꯅꯤꯡꯗꯦ꯫ ꯃꯥꯗꯤ ꯑꯣꯛꯇꯕꯤꯅꯤ꯫ ꯑꯔꯪ ꯑꯔꯥꯛꯇ ꯉꯥꯎꯕꯤ, ꯃꯆꯥꯕꯨ ꯅꯨꯡꯁꯤꯕ ꯈꯪꯗꯕꯤ, ꯃꯆꯥꯗꯒꯤ ꯁꯅꯥ ꯂꯨꯄꯥ ꯂꯟ ꯊꯨꯝꯅ ꯍꯦꯟꯅ ꯂꯨꯏ ꯈꯟꯕꯤ ꯐꯠꯇꯕꯤ ꯅꯃꯥꯅꯤ꯫ ꯏꯃꯥꯒꯤ ꯋꯥ ꯇꯥꯅꯤꯡꯗꯦ꯫ ꯃꯥꯒꯤ ꯋꯥ ꯑꯃꯨꯛ ꯍꯟꯅ ꯄꯟꯒꯅꯨꯀꯣ ꯏꯕꯦꯝꯃ꯫" ꯀꯨꯁꯨꯝ ꯃꯆꯥꯗꯣ ꯃꯄꯥꯒꯤ ꯃꯈꯨꯠꯇꯨ ꯃꯈꯨꯠ ꯃꯆꯥꯗꯨꯅ ꯇꯞꯅ ꯂꯧꯊꯣꯛꯂꯒ ꯃꯄꯤꯔꯥ ꯆꯦꯟꯅ ꯍꯥꯏꯔꯛꯏ, "ꯄꯥꯕ, ꯑꯩ ꯏꯃꯥ ꯅꯨꯡꯁꯤꯅꯦ꯫ ꯇꯥꯆꯧꯒ ꯏꯕꯥꯅꯤꯁꯨ ꯏꯃꯥꯒ ꯆꯥꯛꯀꯧꯕ ꯆꯠꯅꯤꯡꯉꯤ꯫ ꯏꯃꯥꯗ ꯄꯩꯁꯥ ꯄꯥꯏꯕ ꯅꯨꯄꯥ ꯑꯃꯗ ꯃꯌꯨꯝ ꯄꯥꯟꯈ꯭ꯔꯦ ꯍꯥꯏꯔꯤꯗꯣ ꯀꯩꯒꯤ ꯄꯥꯜꯍꯜꯂꯤꯅꯣ? ꯏꯃꯥꯗꯣ ꯃꯌꯨꯝ ꯄꯥꯟꯗꯅꯕ ꯄꯥꯕ, ꯅꯪ ꯄꯩꯁꯥ ꯃꯌꯥꯝ ꯄꯥꯏꯌꯨ ꯌꯥꯗ꯭ꯔꯥ? ꯅꯪ ꯀꯩꯒꯤ ꯄꯩꯁꯥ ꯄꯥꯏꯗ꯭ꯔꯤꯅꯣ? ꯄꯥꯕꯅ ꯄꯩꯁꯥ ꯄꯥꯏꯔꯝꯂꯗꯤ ꯏꯃꯥꯗꯣ ꯃꯌꯨꯝ ꯄꯥꯜꯂꯝꯃꯣꯏꯅꯦ꯫ ꯏꯃꯥ ꯂꯩꯇ꯭ꯔꯕꯅꯤꯅ ꯆꯥꯛꯀꯧꯕ ꯆꯠꯄꯁꯨ ꯐꯪꯗ꯭ꯔꯦ꯫ ꯇꯌꯥꯏ ꯅꯥꯎꯕꯒ ꯀꯣꯝꯕꯤꯒꯗꯤ ꯃꯃꯥ ꯂꯩꯖꯕꯅꯤꯅ ꯆꯥꯛꯀꯧꯕ ꯑꯗꯨꯝ ꯆꯠꯂꯤ꯫" ꯑꯁꯤ ꯍꯥꯏꯔꯒ ꯀꯨꯁꯨꯝ ꯃꯆꯥ ꯃꯈꯨꯠ ꯃꯆꯥ ꯑꯅꯤꯗꯨꯅ ꯃꯃꯤꯠꯇꯨ ꯅꯣꯏꯔꯒ ꯍꯤꯛ ꯍꯤꯛ ꯂꯥꯎꯅ ꯀꯞꯄꯤ꯫ ꯄꯤꯛꯂꯤꯕꯤ ꯃꯆꯥꯅꯨꯄꯤꯅ ꯃꯃꯥꯕꯨ ꯎꯅꯤꯡꯕꯒꯤ ꯏꯈꯧ ꯂꯥꯡꯂꯤꯕꯗꯨ ꯈꯜꯂꯨꯕꯗ ꯃꯅꯤ ꯃꯈꯨꯠ ꯃꯁꯥ ꯊꯦꯛꯂꯒ ꯈꯥꯡꯂꯤ꯫ ꯎꯄꯥꯏ ꯂꯩꯇ꯭ꯔꯕ ꯃꯤꯁꯛ ꯑꯃꯒꯨꯝ ꯃꯆꯥꯕꯨ ꯅꯨꯡꯁꯤꯅ ꯌꯦꯡꯂꯒ ꯇꯞꯅ ꯊꯦꯝꯖꯤꯟꯕꯤꯔꯛꯏ꯫ "ꯕꯦꯝꯃ, ꯏꯆꯥꯅ ꯍꯥꯏꯕ ꯆꯨꯝꯃꯤ꯫ ꯄꯥꯕꯅ ꯂꯥꯏꯔꯕ ꯃꯇꯤꯛ ꯆꯥꯗꯕ ꯃꯤꯁꯛ ꯑꯃ ꯑꯣꯏꯔꯨꯕꯅ ꯅꯃꯥꯕꯨ ꯃꯅꯤꯡ ꯊꯨꯡꯍꯟꯕ ꯉꯝꯈꯤꯗ꯭ꯔꯦ꯫ ꯅꯃꯥꯕꯨ ꯄꯥꯕꯒꯤ ꯅꯥꯛꯇ ꯂꯩꯕꯗ ꯌꯥꯝ ꯋꯥꯔ ꯃꯥꯜꯂꯦꯅꯦ꯫ ꯑꯗꯨꯅ ꯃꯥꯒꯤ ꯑꯄꯥꯝꯕ ꯂꯝꯕꯤꯗ ꯆꯠꯆꯈꯤꯕꯅꯤ꯫ ꯏꯆꯥ ꯑꯅꯤꯕꯨ ꯍꯨꯟꯗꯣꯛꯂꯝꯂꯒ ꯃꯁꯥꯒꯤ ꯅꯨꯡꯉꯥꯏꯅꯕ ꯂꯝꯕꯤ ꯊꯤꯖꯈꯤꯕꯅꯤ ꯅꯃꯥꯗꯨ꯫ ꯑꯗꯨꯕꯨ ꯅꯃꯥꯁꯨ ꯂꯥꯟꯗꯦ꯫ ꯂꯥꯜꯂꯤꯕꯗꯤ ꯄꯥꯕꯅꯤ꯫ ꯃꯇꯨ ꯃꯆꯥꯕꯨ ꯃꯅꯤꯡ ꯊꯨꯡꯍꯟꯕ ꯉꯝꯗꯕ ꯏꯄꯥꯒꯤ ꯏꯔꯥꯜꯅꯤ꯫ ꯅꯃꯥꯕꯨꯗꯤ ꯂꯥꯟꯅ ꯈꯟꯅꯨꯀꯣ ꯏꯕꯦꯝꯃ꯫" "ꯑꯗꯨ ꯑꯣꯏꯔꯁꯨ ꯑꯩ ꯇꯜꯂꯤ꯫ ꯄꯥꯕ, ꯏꯃꯥꯗꯣ ꯏꯅꯥꯛ ꯈꯨꯟꯕ ꯏꯃꯨꯡꯗ ꯂꯩ ꯍꯥꯏꯔꯤꯗꯣ ꯏꯕꯥꯅꯤ ꯆꯠꯂꯒ ꯂꯧꯔꯨꯁꯦ꯫ ꯑꯩ ꯏꯃꯥ ꯌꯥꯝ ꯎꯅꯤꯡꯉꯦ꯫ ꯏꯃꯥ ꯂꯧꯕ ꯆꯠꯂꯨꯁꯦ ꯄꯥꯕ꯫" "ꯕꯦꯝꯃ, ꯄꯥꯕꯒꯤ ꯀꯨꯁꯨꯝ ꯃꯆꯥ, ꯅꯪꯕꯨ ꯅꯤꯡꯉꯥꯏ ꯇꯧꯔꯅꯨꯅꯦꯍꯦ꯫ ꯅꯃꯥꯗꯣ ꯃꯤꯒꯤ ꯑꯣꯏꯈ꯭ꯔꯕꯅꯤ꯫ ꯃꯤꯒꯤ ꯃꯌꯨꯝꯗꯨꯗ ꯅꯃꯥ ꯀꯧꯕ ꯆꯠꯄ ꯌꯥꯔꯣꯏꯅꯦ ꯅꯪ꯫ ꯅꯪ ꯇꯥꯆꯧꯒ ꯅꯕꯥꯅꯤꯒꯤꯗꯤ ꯄꯥꯕ ꯂꯩꯔꯤꯁꯤꯗꯤ꯫ ꯃꯆꯥ ꯅꯨꯡꯁꯤꯕ ꯃꯁꯛ ꯈꯪꯗꯕꯤ ꯃꯃꯥꯗꯨꯒꯤ ꯃꯅꯥꯛꯇ ꯆꯠꯄ ꯌꯥꯗꯦꯀꯣ ꯏꯕꯦꯝꯃ꯫" ꯃꯄꯥꯅ ꯊꯦꯝꯖꯤꯟꯕꯤꯕꯗꯨꯗ ꯀꯨꯁꯨꯝꯗꯨ ꯏꯁꯨꯛ ꯁꯨꯛꯊꯅ ꯍꯥꯏꯔꯛꯏ, "ꯍꯣꯏ ꯄꯥꯕ, ꯑꯩ ꯏꯃꯥ ꯀꯧꯕ ꯆꯠꯁꯤ ꯍꯥꯏꯔꯔꯣꯏ꯫ ꯃꯥꯗꯤ ꯃꯆꯥ ꯅꯨꯡꯁꯤꯕ ꯈꯪꯗꯕꯤ ꯃꯃꯥꯅꯤ꯫ ꯑꯩꯁꯨ ꯏꯃꯥꯕꯨ ꯅꯨꯡꯁꯤꯗ꯭ꯔꯦ ꯄꯥꯕ꯫" "ꯍꯣꯏ, ꯍꯣꯏ, ꯏꯆꯥꯗꯤ ꯀꯩꯁꯨ ꯈꯟꯒꯅꯨꯀꯣ꯫ ꯏꯆꯥ ꯑꯅꯤꯒꯤꯅꯤ ꯄꯥꯕꯅ ꯍꯤꯡꯂꯤꯁꯦ꯫ ꯌꯦꯡꯉꯣꯏ, ꯅꯪ ꯇꯥꯆꯧꯅ ꯆꯥꯛ ꯊꯣꯡꯈ꯭ꯔꯕꯅꯤ, ꯂꯣꯏꯔꯝꯂꯅꯤ꯫ ꯆꯥꯛ ꯆꯥꯊꯣꯛꯑꯒ ꯏꯄꯥ ꯏꯆꯥ ꯑꯩꯈꯣꯏ ꯑꯍꯨꯝ ꯀꯩꯊꯦꯜ ꯀꯥꯔꯨꯁꯤ꯫ ꯀꯩꯊꯦꯜꯗꯒꯤ ꯄꯥꯕꯅ ꯏꯆꯥ ꯑꯅꯤꯒꯤ ꯆꯥꯛꯀꯧꯕꯒꯤ ꯐꯤꯔꯣꯜ ꯃꯌꯥꯝ ꯂꯩꯕꯤꯅꯤ꯫ ꯄꯥꯕꯅ ꯁꯥꯔꯤꯕ ꯐꯛꯁꯤ ꯌꯣꯟꯕꯒꯤ ꯄꯩꯁꯥ ꯃꯌꯥꯝ ꯂꯩꯔꯕꯅꯤ꯫ ꯄꯩꯁꯥꯗꯣ ꯄꯨꯔꯒ ꯀꯩꯊꯦꯜ ꯀꯥꯔꯨꯁꯤ꯫ ꯏꯆꯥꯅ ꯑꯄꯥꯝꯕ ꯃꯈꯩ ꯄꯥꯕꯅ ꯂꯩꯒꯗꯧꯔꯤꯕꯅꯤ꯫" ꯃꯄꯥꯅ ꯀꯩꯊꯦꯜ ꯀꯥꯔꯒ ꯆꯥꯛꯀꯧꯕꯒꯤ ꯃꯐꯤ ꯃꯔꯣꯟ ꯂꯩꯕꯤꯅꯤ ꯍꯥꯏꯔꯛꯄꯗꯨꯗ ꯅꯤꯡꯉꯥꯏ ꯆꯥꯎꯕꯤ ꯀꯨꯁꯨꯝ ꯃꯆꯥ ꯍꯔꯥꯎꯕꯅ ꯂꯣꯏꯔꯦ꯫ ꯃꯈꯨꯠ ꯃꯆꯥ ꯑꯅꯤꯗꯨ ꯈꯨꯕꯥꯛꯀ ꯈꯨꯔꯒ ꯍꯥꯏꯔꯛꯏ, "ꯑꯁ, ꯑꯩꯗꯤ ꯌꯥꯝ ꯅꯨꯡꯉꯥꯏꯖꯩ꯫ ꯄꯥꯕꯒ ꯇꯥꯆꯧꯒ ꯑꯩꯈꯣꯏ ꯑꯍꯨꯝ ꯀꯩꯊꯦꯜꯗ ꯐꯤꯔꯣꯜ ꯂꯩꯕ ꯆꯠꯇꯧꯔꯦ꯫ ꯑꯗꯣ ꯄꯥꯕ, ꯑꯩꯒꯤ ꯂꯥꯏꯗꯤ ꯑꯃꯁꯨ ꯂꯩꯕꯤꯌꯨꯀꯣ꯫" "ꯂꯩꯗꯧꯔꯤꯕꯅꯤ꯫ ꯏꯆꯥꯒꯤꯗꯤ ꯄꯥꯕꯅ ꯂꯥꯏꯗꯤꯁꯨ ꯂꯩꯅꯤ꯫ ꯂꯥꯛꯑꯣ, ꯆꯥꯛ ꯆꯥꯊꯣꯛꯎꯔꯁꯤ꯫ ꯅꯪ ꯇꯥꯆꯧꯅ ꯆꯥꯛ ꯂꯣꯏꯔꯝꯃꯅꯤ꯫" "ꯍꯣꯏ ꯄꯥꯕ, ꯆꯥꯔꯨꯔꯁꯤ ꯂꯥꯛꯑꯣ꯫" ꯑꯁꯨꯝꯅ ꯃꯄꯥ ꯃꯆꯥ ꯑꯅꯤꯗꯨ ꯏꯃꯨꯡ ꯆꯪꯃꯤꯟꯅꯈ꯭ꯔꯦ꯫ ꯆꯥꯛ ꯏꯁꯤꯡ ꯆꯥꯕ ꯇꯣꯛꯂꯕ ꯃꯇꯨꯡ ꯃꯅꯤꯗꯨ ꯃꯆꯥ ꯑꯅꯤꯕꯨ ꯄꯨꯔꯒ ꯀꯩꯊꯦꯜꯗ ꯂꯥꯛꯃꯤꯟꯅꯔꯝꯃꯤ꯫ ꯃꯆꯥ ꯑꯅꯤꯒꯤ ꯃꯐꯤ ꯃꯔꯣꯜ ꯑꯃꯗꯤ ꯑꯆꯥ ꯑꯊꯛ ꯌꯥꯝꯅ ꯂꯩꯕꯤꯔꯝꯃꯤ꯫ ꯀꯨꯁꯨꯝꯒꯤꯗꯤ ꯂꯥꯏꯙꯤ ꯐꯖꯕ ꯑꯃꯁꯨ ꯂꯩꯕꯤꯔꯝꯃꯤ꯫ ꯄꯣꯠꯆꯩꯁꯤꯡꯗꯨ ꯂꯩꯕ ꯂꯣꯏꯔꯕ ꯃꯇꯨꯡ ꯃꯅꯤꯗꯨ ꯃꯆꯥꯅꯨꯄꯤꯗ ꯌꯦꯡꯂꯒ ꯍꯥꯏꯔꯛꯏ, "ꯕꯦꯝꯃ, ꯅꯪ ꯄꯥꯕꯒꯤ ꯇꯨꯡ ꯏꯟꯕꯗ ꯋꯥꯔꯅꯤ꯫ ꯁꯤꯗ ꯐꯝꯂꯒ ꯂꯩꯔꯝꯃꯣ꯫ ꯅꯪ ꯇꯥꯆꯧꯒ ꯏꯕꯥꯅꯤꯅꯦ, ꯆꯦꯡ ꯆꯥꯛ ꯏꯟꯁꯥꯡ ꯅꯥꯄꯤ ꯂꯩꯔꯨꯈꯤꯒꯦ꯫ ꯏꯆꯥꯅ ꯆꯥꯅꯕ ꯉꯥ ꯑꯆꯧꯕ ꯑꯃꯁꯨ ꯂꯩꯔꯛꯀꯦ꯫ ꯅꯪ ꯁꯤꯗ ꯇꯨꯃꯤꯟ ꯐꯝꯂꯒ ꯂꯩꯔꯝꯃꯨꯀꯣ꯫" "ꯍꯣꯏ ꯄꯥꯕ, ꯑꯩ ꯁꯤꯗ ꯂꯥꯏꯙꯤ ꯁꯥꯟꯅꯔꯒ ꯂꯩꯔꯝꯒꯦ꯫" "ꯍꯣꯏ, ꯁꯥꯟꯅꯔꯣ, ꯁꯥꯟꯅꯔꯣ꯫" ꯄꯣꯏꯔꯩꯇꯣꯟꯅ ꯃꯆꯟꯕꯨ ꯌꯦꯡꯂꯒ ꯑꯃꯨꯛ ꯍꯥꯏꯔꯛꯏ, "ꯕꯦꯝꯃ, ꯅꯪ ꯄꯥꯕꯅ ꯂꯩꯕꯤꯕ ꯉꯥꯃꯣꯛꯇꯣ ꯆꯥꯔꯒ ꯅꯤꯡꯊꯤꯅ ꯂꯩꯔꯝꯃꯨꯀꯣ꯫ ꯄꯥꯕꯒ ꯇꯥꯆꯧꯒ ꯂꯥꯛꯇ꯭ꯔꯤ ꯐꯥꯎꯕ ꯍꯧꯒꯠꯂꯝꯕ ꯌꯥꯗꯦ꯫ ꯅꯪꯒꯤ ꯂꯥꯏꯙꯤꯗꯣ ꯄꯥꯏꯔꯒ ꯑꯗꯨꯝ ꯐꯝꯃꯝꯃꯣ꯫ ꯄꯥꯕꯒ ꯇꯥꯆꯧꯒꯁꯨ ꯀꯨꯏꯔꯛꯑꯣꯏ, ꯁꯠ ꯑꯗꯨꯝ ꯂꯥꯛꯇꯣꯏꯅꯤ꯫" "ꯍꯣꯏ ꯇꯥꯆꯧ, ꯑꯗꯣ ꯑꯩꯒꯤ ꯉꯥꯃꯣꯛꯁꯦ ꯂꯥꯏꯙꯤꯗꯁꯨ ꯈꯔ ꯄꯤꯖꯒꯦꯀꯣ꯫" ꯃꯆꯟꯒꯤ ꯋꯥꯗꯨꯗ ꯄꯣꯏꯔꯩꯇꯣꯟ ꯅꯣꯛꯂꯛꯏ꯫ "ꯑꯉꯥꯎꯕꯤꯁꯤꯗꯤ, ꯅꯪ ꯂꯥꯏꯙꯤꯗꯣ ꯉꯥꯃꯣꯛ ꯆꯥꯕ ꯍꯩꯔꯣꯏꯌꯦ꯫ ꯉꯥꯃꯣꯛꯇꯣ ꯅꯪ ꯂꯣꯏꯅ ꯆꯥꯊꯣꯛꯎ ꯏꯕꯦꯝꯃ꯫" "ꯍꯣꯏ ꯇꯥꯆꯧ꯫" ꯑꯁꯨꯝꯅ ꯃꯅꯤꯒ ꯄꯣꯏꯔꯩꯇꯣꯟꯒꯗꯨ ꯆꯦꯡ ꯆꯥꯛ ꯃꯅꯥ ꯃꯁꯤꯡ ꯌꯣꯜꯂꯤꯕ ꯑꯗꯣꯝꯗ ꯆꯠꯈ꯭ꯔꯦ꯫ ꯀꯨꯁꯨꯝ ꯃꯆꯥꯗꯤ ꯃꯥꯒꯤ ꯂꯥꯏꯙꯤꯗꯨ ꯃꯈꯨꯠ ꯅꯥꯝꯃꯅ ꯀꯣꯜꯂꯒ ꯃꯈꯨꯠ ꯅꯥꯝꯃꯅ ꯀꯩꯊꯦꯜ ꯉꯥꯃꯣꯛꯇꯨ ꯌꯥꯝ ꯍꯥꯎꯅ ꯆꯥꯔꯤ꯫ ꯇꯟꯖꯥꯗꯨꯗ ꯃꯁꯛ ꯃꯇꯧ ꯌꯥꯝꯅ ꯐꯖꯕꯤ, ꯁꯅꯥ ꯂꯨꯄꯥ ꯌꯥꯝꯅ ꯁꯤꯕꯤ, ꯃꯐꯤ ꯃꯔꯣꯜ ꯅꯥꯟꯅ ꯁꯦꯠꯄꯤ ꯅꯨꯄꯤ ꯑꯃ, ꯆꯍꯤ 4 ꯈꯛꯇ ꯉꯥꯏꯔꯤꯕꯤ ꯅꯨꯄꯤ ꯃꯆꯥ ꯑꯃ ꯃꯈꯨꯠ ꯁꯝꯂꯒ ꯄꯣꯠꯆꯩ ꯄꯤꯛ ꯊꯟꯅ ꯌꯥꯎꯕ ꯈꯥꯎ ꯑꯃ ꯄꯥꯏꯔꯒ ꯀꯨꯁꯨꯝ ꯃꯆꯥꯅ ꯐꯝꯂꯤꯕ ꯑꯗꯣꯝꯗ ꯂꯥꯛꯑꯝꯃꯤ꯫ ꯑꯗꯨꯕꯨ ꯀꯨꯁꯨꯝ ꯃꯆꯥꯅ ꯃꯁꯝ ꯏꯁꯥꯡ ꯁꯥꯡꯉꯗꯨꯅ ꯂꯥꯏꯙꯤ ꯑꯃ ꯀꯣꯜꯂꯒ ꯉꯥꯃꯣꯛ ꯆꯥꯔꯒ ꯐꯝꯂꯤꯕꯗꯨ ꯎꯕꯗ ꯃꯁꯥ ꯅꯥꯟꯕꯤ ꯅꯨꯄꯤꯗꯨ ꯀꯣꯛꯇꯒꯤꯅ ꯇꯣꯟ ꯐꯥꯎꯕ ꯇꯨ ꯆꯨꯡꯈꯤꯕ ꯈꯪꯍꯧꯗꯦ꯫ ꯑꯉꯥꯡ ꯅꯨꯄꯤ ꯃꯆꯥꯗꯨ ꯎꯕꯗ ꯅꯨꯡꯁꯤꯕꯅꯁꯨ ꯂꯣꯏꯔꯦ꯫ ꯀꯨꯁꯨꯝ ꯃꯆꯥꯗꯨ ꯃꯁꯛ ꯌꯥꯝꯅ ꯅꯨꯡꯁꯤ, ꯃꯁꯝꯁꯨ ꯏꯁꯥꯡ ꯁꯥꯡꯉꯤ꯫ ꯂꯥꯛꯂꯤꯕ ꯅꯨꯄꯤꯗꯨꯗꯤ ꯀꯨꯁꯨꯝ ꯃꯆꯥꯅ ꯐꯝꯂꯤꯕ ꯃꯄꯥꯗꯨ ꯂꯥꯟꯊꯣꯛꯑꯒ ꯆꯠꯄ ꯉꯝꯗ꯭ꯔꯦ꯫ ꯆꯠꯂꯝꯕꯗꯒꯤ ꯆꯞ ꯂꯦꯞꯄꯤ, ꯑꯗꯨꯒ ꯃꯆꯤꯟꯗ ꯃꯨꯔꯨꯝ ꯃꯨꯔꯨꯝ ꯁꯣꯜꯂꯤ꯫ "ꯏꯁ, ꯀꯅꯥꯒꯤ ꯃꯆꯥꯅꯣ? ꯑꯣꯟꯊꯣꯛꯅ ꯅꯨꯡꯁꯤꯈ꯭ꯔꯦꯗ꯫ ꯃꯁꯛꯅ ꯅꯨꯡꯁꯤꯔꯤꯕ, ꯃꯁꯝ ꯑꯁꯥꯡꯕꯁꯤꯒ ꯀꯌꯥꯗ ꯅꯨꯡꯁꯤꯔꯤꯅꯣ ꯌꯦꯡꯉꯨꯅꯦ꯫ ꯅꯨꯄꯤ ꯃꯆꯥ ꯑꯁꯤ ꯎꯔꯒ ꯑꯩꯒꯤ ꯈꯣꯡꯁꯤꯅ ꯊꯥꯡꯗꯨꯅ ꯆꯠꯄ ꯉꯝꯗ꯭ꯔꯤꯁꯤꯅ ꯀꯔꯤꯒꯤ? ꯅꯨꯄꯤ ꯃꯆꯥꯁꯤ ꯎꯕꯗ ꯑꯩ ꯌꯥꯝ ꯆꯤꯡꯅꯩ꯫ ꯄꯨꯛꯅꯤꯡ ꯋꯥꯈꯜꯁꯤꯅ ꯇꯌꯥꯡ ꯇꯩꯁꯣꯔꯤꯁꯤꯅ ꯀꯔꯤꯒꯤꯅꯣ? ꯑꯩ ꯍꯦꯛꯇ ꯍꯪꯉꯒꯦꯗ꯫" ꯑꯁꯨꯝ ꯈꯟꯅ ꯈꯟꯅ ꯅꯨꯄꯤꯗꯨ ꯀꯨꯁꯨꯝ ꯃꯆꯥꯗ ꯑꯣꯟꯁꯤꯜꯂꯒ ꯍꯪꯂꯛꯏ, "ꯕꯦꯝꯃ, ꯅꯨꯄꯤ ꯃꯆꯥ, ꯅꯪꯕꯨ ꯀꯩꯊꯦꯜ ꯃꯆꯥꯁꯤꯗ ꯀꯩꯗꯧꯔꯤꯅꯣ? ꯀꯅꯥꯒ ꯂꯥꯛꯃꯤꯟꯅꯒꯦ ꯅꯪꯕꯣ? ꯀꯅꯥ ꯉꯥꯏꯔꯤꯅꯣ?" ꯀꯨꯁꯨꯝ ꯃꯆꯥꯗꯨ ꯅꯨꯄꯤ ꯑꯃꯅ ꯃꯉꯣꯟꯗ ꯀꯧꯔꯛꯄꯗꯨꯗ ꯃꯃꯥꯏ ꯐꯠ ꯑꯣꯟꯈꯠꯂꯛꯂꯒ ꯅꯨꯄꯤꯗꯨꯗ ꯌꯦꯡꯂꯛꯏ꯫ ꯄꯤꯛꯂꯤꯕꯤ ꯅꯨꯄꯤ ꯃꯆꯥ ꯀꯨꯁꯨꯝꯗꯨ ꯃꯥꯡꯗ ꯂꯦꯞꯂꯤꯕ ꯅꯨꯄꯤꯗꯨꯗ ꯃꯃꯤꯠ ꯃꯆꯥꯗꯨꯅ ꯇꯊꯛ ꯇꯊꯛ ꯌꯦꯡꯂꯒ ꯂꯩ꯫ ꯅꯨꯄꯤꯗꯨ ꯑꯃꯨꯛꯁꯨ ꯍꯪꯂꯛꯏ, "ꯕꯦꯝꯃ, ꯅꯪꯕꯨ ꯀꯅꯥꯒꯤ ꯃꯆꯥꯅꯣ?" ꯀꯨꯁꯨꯝ ꯍꯟꯗꯛꯇꯤ ꯇꯍꯥ ꯇꯍꯥ ꯈꯨꯝꯂꯛꯏ, "ꯑꯩꯗꯤ ꯄꯥꯕꯒꯤ ꯃꯆꯥꯅꯤ꯫" "ꯑꯣ, ꯄꯥꯕꯒꯤ ꯃꯆꯥꯅꯤ ꯍꯥꯏꯕ?" "ꯑꯗꯣ ꯅꯪꯕꯨ ꯀꯩ ꯂꯝꯗꯒꯤꯅꯣ?" "ꯑꯗꯨꯕꯨꯔꯣ, ꯑꯩꯈꯣꯏ ꯌꯨꯝꯗꯒꯤꯅꯦ꯫" "ꯑꯣꯟꯊꯣꯛꯏꯗ꯫ ꯍꯣꯏ, ꯍꯣꯏ, ꯅꯣꯏ ꯌꯨꯝꯗꯒꯤ ꯑꯣꯏꯔꯝꯒꯅꯤ꯫ ꯑꯗꯣ ꯏꯆꯥꯒꯤ ꯃꯤꯡꯕꯨ ꯀꯔꯤ ꯀꯧꯒꯦ?" "ꯑꯩꯒꯤ ꯃꯤꯡꯗꯤꯀꯣ, ꯀꯨꯁꯨꯝ, ꯀꯨꯁꯨꯝ ꯃꯆꯥ ꯀꯧꯏ꯫" ꯀꯨꯁꯨꯝ ꯃꯆꯥ ꯀꯧꯏ ꯍꯥꯏꯔꯛꯄꯗꯨꯗ ꯅꯨꯄꯤꯗꯨ ꯁ꯭ꯋꯥꯏ ꯂꯥꯎꯏ꯫ ꯃꯕꯨꯛꯅꯤꯡꯗꯁꯨ ꯇꯨꯃꯤꯟ ꯈꯜꯂꯤ, "ꯑꯩꯅ ꯆꯤꯡꯅꯔꯤꯁꯦ ꯆꯨꯝꯗꯧꯔꯤꯕ꯭ꯔꯥ? ꯑꯩꯅ ꯍꯨꯟꯗꯣꯛꯄꯤꯔꯝꯕ ꯏꯆꯥꯅꯨꯄꯤꯗꯨ ꯑꯣꯏꯔꯤꯕ ꯖꯥꯠꯂꯥ? ꯐꯔꯦ, ꯑꯩ ꯑꯉꯥꯡꯁꯤ ꯀꯅꯥꯒꯤ ꯃꯆꯥꯅꯣ ꯍꯥꯏꯗꯣ ꯈꯪꯗꯣꯛꯇꯕ ꯌꯥꯗꯦ꯫" ꯃꯁꯤ ꯈꯟꯅ ꯈꯟꯅ ꯅꯨꯄꯤꯗꯨ ꯑꯃꯨꯛꯁꯨ ꯍꯪꯂꯛꯏ, "ꯕꯦꯝꯃ, ꯅꯪ ꯄꯥꯕꯒꯤ ꯃꯤꯡꯗꯤ ꯀꯩ ꯀꯧꯏ?" "ꯃꯅꯤ ꯀꯧꯏ꯫" ꯃꯅꯤ ꯀꯧꯏ ꯍꯥꯏꯔꯛꯄꯗꯨꯗ ꯅꯨꯄꯤꯗꯨ ꯌꯥꯝ ꯆꯤꯡꯅꯅ, "ꯀꯔꯤ? ꯅꯪꯒꯤ ꯄꯥꯕꯗꯨ ꯃꯅꯤ ꯀꯧꯏ ꯍꯥꯏꯕ?" "ꯎꯝ꯫" ꯅꯨꯄꯤꯗꯨ ꯑꯃꯨꯛꯁꯨ ꯍꯪꯂꯛꯏ, "ꯅꯪꯕꯨ ꯄꯣꯛꯄꯤ ꯏꯃꯥꯒꯤ ꯃꯤꯡꯗꯤ?" ꯀꯨꯁꯨꯝꯗꯣ ꯍꯟꯗꯛꯇꯤ ꯏꯁꯨꯛ ꯁꯨꯛꯊꯅ ꯍꯥꯏꯔꯛꯏ, "ꯏꯃꯥꯗꯤ ꯂꯩꯇꯦ꯫ ꯑꯩꯈꯣꯏ ꯏꯃꯥꯗꯣ ꯄꯩꯁꯥ ꯄꯥꯏꯕ ꯏꯅꯥꯛ ꯈꯨꯟꯕ ꯅꯨꯄꯥ ꯑꯃꯗ ꯇꯥꯆꯧꯒ ꯏꯕꯥꯅꯤ ꯍꯨꯟꯗꯣꯛꯑꯝꯃꯒ ꯃꯌꯨꯝ ꯄꯥꯟꯊꯣꯛꯈ꯭ꯔꯦ ꯍꯥꯏ꯫ ꯀꯨꯝꯕꯤꯒꯤ ꯃꯃꯥꯒ ꯑꯩꯈꯣꯏ ꯄꯥꯕꯒꯅꯅꯦ ꯑꯩꯉꯣꯟꯗ ꯍꯥꯏꯔꯤꯅꯤꯅꯦ꯫ ꯄꯥꯕꯅꯅꯦ ꯑꯩꯈꯣꯏ ꯃꯥꯗꯣ ꯑꯣꯛꯇꯕꯤ, ꯃꯆꯥ ꯅꯨꯡꯁꯤꯕ ꯈꯪꯗꯕꯤꯅꯤꯁꯨ ꯍꯥꯏ꯫ ꯑꯗꯨ ꯑꯣꯏꯔꯁꯨ ꯑꯩꯗꯤ ꯏꯃꯥꯗꯣ ꯌꯥꯝ ꯅꯨꯡꯁꯤ꯫ ꯑꯩꯗꯤ ꯏꯃꯥꯒꯤ ꯃꯁꯛꯁꯨ ꯈꯪꯍꯧꯗꯤꯌꯦ꯫ ꯏꯃꯥ ꯂꯩꯇꯕꯅꯤꯅ ꯇꯥꯆꯧꯒ ꯏꯕꯥꯅꯤꯗꯤ ꯆꯥꯛꯀꯧꯕ ꯆꯠꯄꯁꯨ ꯐꯪꯗꯦ꯫ ꯑꯗꯨꯅꯀꯣ, ꯄꯥꯕꯅ ꯑꯩꯁꯦ ꯆꯥꯛ ꯀꯧꯕꯤꯅꯤ ꯍꯥꯏꯌꯦ꯫ ꯑꯗꯨꯒ ꯄꯥꯕꯒ ꯇꯥꯆꯧꯒ ꯑꯩꯈꯣꯏ ꯑꯍꯨꯝꯅꯦ ꯐꯤꯔꯣꯜ ꯂꯩꯕ ꯂꯥꯛꯄꯅꯦꯕꯀꯣ꯫ ꯑꯗꯨꯀꯣ, ꯄꯥꯕꯅ ꯇꯥꯆꯧꯒ ꯏꯕꯥꯅꯤꯒꯤ ꯐꯤꯔꯣꯜ ꯃꯌꯥꯝ ꯂꯩꯕꯤꯔꯦ꯫ ꯇꯨ, ꯁꯤꯒꯤ ꯂꯥꯏꯙꯤꯁꯤꯁꯨꯅꯦ ꯄꯥꯕꯅ ꯂꯩꯕꯤꯔꯤꯅꯤ꯫ ꯑꯗꯣ ꯏꯃꯥ ꯃꯥꯟꯕꯤ, ꯑꯉꯥꯡꯗꯣ ꯅꯪꯒꯤ ꯅꯆꯥꯔꯥ? ꯅꯆꯥꯅꯨꯄꯤꯗꯣ ꯄꯨꯔꯒ ꯅꯪ ꯆꯥꯛꯀꯧꯕ ꯆꯠꯇꯣꯏꯔꯥ?" ꯀꯨꯁꯨꯝ ꯃꯆꯥꯅ ꯍꯥꯏꯔꯛꯂꯤꯕ ꯋꯥꯗꯨ ꯇꯥꯕꯗ ꯅꯨꯄꯤꯗꯨꯒꯤ ꯊꯃꯣꯏꯗꯤ ꯃꯆꯦꯠ ꯇꯥꯅ ꯀꯥꯏꯔꯦ꯫ ꯃꯈꯨꯠꯇ ꯄꯥꯏꯔꯤꯕ ꯈꯥꯎꯗꯨ ꯊꯝꯂꯒ ꯀꯨꯁꯨꯝ ꯃꯆꯥꯕꯨ ꯆꯦꯠꯅ ꯀꯣꯟꯁꯤꯟꯈ꯭ꯔꯦ꯫ ꯑꯗꯨꯒ ꯄꯣꯠ ꯌꯣꯜꯂꯤꯕ ꯃꯌꯥꯝꯗꯨ ꯇꯥꯈꯤꯅꯤ ꯍꯥꯏꯕꯒꯤ ꯃꯇꯥꯒꯨꯝ ꯃꯈꯨꯠꯅ ꯀꯨꯁꯨꯝꯒꯤ ꯃꯀꯣꯛ ꯅꯥꯟꯕꯤꯔꯒ ꯇꯨꯃꯤꯟꯅ ꯁꯨꯠ ꯁꯨꯠ ꯀꯞꯂꯦ꯫ "ꯀꯨꯁꯨꯝ ꯃꯆꯥ, ꯏꯃꯥꯒꯤ ꯊꯣꯏꯕꯤ, ꯏꯃꯥ ꯂꯥꯜꯂꯦ꯫ ꯃꯆꯥ ꯅꯨꯡꯁꯤꯕ ꯈꯪꯗꯕꯤ ꯑꯍꯦꯟꯕ ꯄꯥꯝꯕꯤ ꯅꯃꯥꯅꯦ꯫ ꯑꯩꯗꯤ ꯑꯍꯦꯟꯕ ꯄꯥꯝꯂꯨꯕꯅ ꯄꯤꯛꯂꯤꯕ ꯏꯆꯥ ꯑꯅꯤꯕꯨ ꯍꯨꯟꯗꯣꯛꯄꯤꯔꯝꯕꯅꯦ꯫" ꯀꯨꯁꯨꯝ ꯃꯆꯥꯗꯨ ꯅꯨꯄꯤꯗꯨꯅ ꯃꯥꯒꯤ ꯃꯃꯥꯅꯦ ꯍꯥꯏꯔꯛꯄꯗꯨꯗ ꯇꯤꯉꯛ ꯇꯤꯉꯛ ꯌꯥꯝ ꯉꯛꯅ ꯌꯦꯡꯂꯒ ꯍꯪꯂꯛꯏ, ꯅꯪꯁꯦ ꯑꯩꯒꯤ ꯏꯃꯥꯅꯦ ꯍꯥꯏꯔꯤꯔꯥ?" "ꯃꯥꯅꯦ, ꯑꯩꯁꯦ ꯅꯪꯒꯤ ꯅꯃꯥꯅꯦ ꯏꯕꯦꯝꯃ꯫" "ꯅꯠꯇꯦ ꯀꯩꯁꯨ, ꯅꯪꯗꯤ ꯑꯩꯒꯤ ꯏꯃꯥꯁꯨ ꯅꯠꯇꯅ, ꯅꯪꯗꯤ ꯃꯤꯒꯤ ꯃꯃꯥꯅꯤ꯫ ꯅꯅꯥꯛꯇ ꯂꯩꯔꯤꯕ ꯑꯉꯥꯡꯗꯨꯒꯤ ꯃꯃꯥꯅꯤ ꯅꯪꯗꯤ꯫" "ꯏꯃꯥꯒꯤ ꯊꯣꯏꯕꯤ, ꯅꯪ ꯇꯥꯆꯧꯒ ꯅꯕꯥꯅꯤꯁꯦ ꯏꯃꯥꯅ ꯏꯍꯥꯟ ꯍꯥꯟꯅ ꯄꯣꯛꯆꯕ ꯏꯆꯥꯅꯤꯅꯦ꯫" ꯀꯨꯁꯨꯝꯗꯨ ꯅꯨꯄꯤꯗꯨꯅ ꯃꯥꯒꯤ ꯃꯃꯥꯅꯦ ꯍꯥꯏꯔꯛꯄꯗꯨꯗ ꯃꯆꯤꯟ ꯄꯩꯊꯣꯛꯂꯒ, "ꯅꯪꯗꯤ ꯑꯩꯈꯣꯏꯒꯤ ꯏꯃꯥꯅꯦ ꯍꯥꯏꯔꯒ ꯇꯥꯆꯧꯒ ꯏꯕꯥꯅꯤ ꯍꯨꯟꯗꯣꯛꯑꯝꯃꯒ ꯏꯅꯥꯛ ꯈꯨꯟꯕ ꯅꯨꯄꯥ ꯑꯃꯗ ꯀꯩꯒꯤ ꯅꯌꯨꯝ ꯄꯥꯟꯊꯣꯛꯏꯅꯣ ꯍꯥ? ꯀꯩꯒꯤ ꯄꯥꯟꯊꯣꯛꯏꯅꯣꯕ? ꯇꯥꯆꯧꯒ ꯏꯕꯥꯅꯤ ꯌꯣꯛꯑꯒ ꯂꯩꯌꯨ ꯌꯥꯗ꯭ꯔꯥ?" ꯅꯨꯄꯤꯗꯨꯁꯨ ꯀꯨꯁꯨꯝꯒꯤ ꯃꯀꯣꯛꯇꯣ ꯅꯥꯟꯕꯤꯔꯒ ꯑꯃꯨꯛꯁꯨ ꯍꯥꯏꯔꯛꯏ, "ꯏꯃꯥꯒꯤ ꯀꯨꯁꯨꯝ, ꯏꯃꯥ ꯂꯥꯟꯈ꯭ꯔꯦ, ꯏꯃꯥ ꯂꯥꯟꯈ꯭ꯔꯦ ꯍꯥꯏꯔꯦꯗꯅ꯫ ꯏꯆꯥꯒꯤ ꯃꯤꯡꯁꯦ ꯏꯃꯥꯅ ꯀꯨꯁꯨꯝ ꯃꯆꯥ ꯍꯥꯏꯅ ꯅꯨꯡꯁꯤꯅ ꯀꯧꯖꯔꯝꯕꯅꯦ꯫ ꯑꯗꯨ ꯑꯣꯏꯔꯁꯨ ꯑꯩꯗꯤ ꯅꯨꯡꯁꯤꯗꯦ꯫" "ꯏꯃꯥꯒꯤ ꯀꯨꯁꯨꯝ ꯃꯆꯥ, ꯏꯆꯥꯅ ꯅꯃꯥ ꯑꯩꯕꯨ ꯅꯨꯡꯁꯤꯔꯣꯏ ꯍꯥꯏꯕ ꯈꯪꯉꯤ꯫ ꯃꯆꯥ ꯄꯣꯛꯊꯣꯛꯂꯒ ꯍꯨꯟꯗꯣꯛꯂꯝꯕ ꯉꯝꯕꯤ ꯃꯃꯥ ꯑꯩꯕꯨ ꯀꯔꯝꯅ ꯃꯆꯥꯁꯤꯡꯅ ꯅꯨꯡꯁꯤꯗꯣꯏꯅꯣ? ꯏꯆꯥ ꯑꯅꯤꯒꯤ ꯃꯐꯝꯗ ꯏꯃꯥ ꯌꯥꯝ ꯂꯥꯜꯂꯕꯅꯦ꯫" ꯑꯁꯨꯝꯅ ꯉꯥꯡꯅꯔꯤꯉꯩ ꯇꯨꯡꯂꯣꯝꯗꯒꯤ, "ꯑꯩ ꯑꯣꯛꯇꯕꯤ, ꯃꯆꯥ ꯅꯨꯡꯁꯤꯕ ꯈꯪꯗꯕꯤ, ꯄꯥꯞ ꯆꯦꯜꯂꯕ ꯅꯈꯨꯠꯇꯨꯅ ꯑꯩꯒꯤ ꯏꯆꯥꯗ ꯀꯔꯤꯒꯤ ꯁꯣꯛꯂꯤꯕꯅꯣ? ꯏꯆꯥꯗ ꯁꯣꯛꯀꯅꯣ!" ꯄꯣꯏꯔꯩꯇꯣꯟꯗꯤ ꯃꯃꯥꯕꯨ ꯃꯁꯛ ꯃꯨꯟꯅ ꯈꯪꯉꯤ꯫ ꯑꯗꯨꯅ ꯃꯆꯟꯅꯨꯄꯤ ꯀꯨꯁꯨꯝꯒꯤ ꯃꯅꯥꯛꯇ ꯂꯦꯞꯂꯤꯕ ꯅꯨꯄꯤꯗꯨ ꯃꯃꯥꯅꯤ ꯈꯪꯕꯗꯒꯤ ꯊꯤꯅ ꯆꯩꯔꯛꯄꯅꯤ꯫ ꯄꯣꯏꯔꯩꯇꯣꯟꯅ ꯆꯩꯔꯛꯄꯗꯨꯗ ꯅꯨꯄꯤꯗꯨ ꯃꯃꯥꯏ ꯐꯠ ꯂꯩꯊꯣꯛꯏ꯫ ꯑꯗꯨꯕꯨ ꯃꯅꯤꯒ ꯄꯣꯏꯔꯩꯇꯣꯟꯒ ꯂꯦꯞꯂꯒ ꯂꯩꯔꯝꯕꯗꯨꯗ ꯅꯨꯄꯤꯗꯨ ꯏꯀꯥꯏꯔꯦ꯫ ꯃꯃꯥꯏ ꯇꯞꯅ ꯅꯣꯟꯊꯈ꯭ꯔꯦ꯫ ꯑꯗꯨꯕꯨ ꯃꯅꯤ ꯅꯨꯄꯤꯗꯨꯗ ꯌꯦꯡꯂꯒ ꯇꯞꯅ ꯀꯧꯔꯛꯏ, "ꯊꯝꯕꯥꯜ!" ꯃꯅꯤꯅ ꯀꯧꯔꯛꯄꯗꯨꯗ ꯊꯝꯕꯥꯜꯁꯨ ꯃꯃꯥꯏ ꯅꯣꯟꯈꯠꯇ ꯇꯞꯅ ꯑꯗꯨꯝ ꯈꯨꯝꯂꯛꯏ, "ꯃꯣꯏ ꯄꯥꯕ꯫" ꯇꯥꯟꯖꯥꯗꯨꯗ ꯀꯨꯁꯨꯝ ꯃꯆꯥꯗꯨ ꯃꯄꯥꯒ ꯃꯕꯨꯡꯒꯗ ꯑꯣꯟꯁꯤꯜꯂꯒ ꯇꯥ ꯇꯥ ꯍꯥꯏꯔꯛꯏ, "ꯕꯥꯕꯥ, ꯇꯥꯆꯧ, ꯁꯤꯒꯤ ꯅꯨꯄꯤꯁꯤꯅ ꯑꯩꯉꯣꯟꯗ ꯃꯥꯁꯦ ꯇꯥꯆꯧꯒ ꯏꯕꯥꯅꯤꯒꯤ ꯏꯃꯥꯅꯦ ꯍꯥꯏꯔꯤꯕ꯫ ꯑꯗꯣ ꯄꯥꯕ, ꯃꯥꯁꯦ ꯇꯥꯆꯧ ꯏꯕꯥꯅꯤꯒꯤ ꯏꯃꯥꯔꯥ? ꯃꯥꯅ ꯏꯃꯥꯅꯦ ꯍꯥꯏꯔꯤꯁꯤ ꯆꯨꯝꯕ꯭ꯔꯣ?" ꯄꯣꯏꯔꯩꯇꯣꯟ ꯌꯥꯝ ꯁꯥꯎꯅ ꯍꯥꯏꯔꯛꯏ, "ꯏꯕꯦꯝꯃ, ꯑꯩꯈꯣꯏꯒꯤꯗꯤ ꯏꯃꯥ ꯁꯤꯈ꯭ꯔꯦ ꯍꯥꯏꯔꯦꯗꯅ꯫ ꯃꯥꯗꯤ ꯃꯤꯒꯤ ꯃꯃꯥꯅꯦ꯫ ꯄꯩꯁꯥ ꯄꯥꯏꯕ ꯏꯅꯥꯛ ꯈꯨꯟꯕꯗ ꯉꯥꯎꯖꯕꯤ ꯃꯃꯥꯅꯦ꯫ ꯅꯅꯥꯛꯇ ꯂꯦꯞꯂꯤꯕ ꯑꯉꯥꯡ ꯑꯁꯤꯒꯤ ꯃꯃꯥꯅꯦ ꯃꯥꯗꯤ꯫ ꯇꯥꯆꯧꯒ ꯏꯕꯥꯅꯤꯒꯤꯗꯤ ꯏꯃꯥ ꯂꯩꯇ꯭ꯔꯕꯁꯨ ꯄꯥꯕ ꯂꯩꯔꯤꯁꯤꯗꯤ꯫ ꯃꯥꯒ ꯑꯣꯟꯁꯤꯟꯅꯕ ꯌꯥꯗꯦ꯫ ꯂꯥꯛꯑꯣ, ꯌꯨꯝꯗ ꯍꯜꯂꯁꯦ꯫" "ꯍꯣꯏ ꯇꯥꯆꯧ꯫" ꯑꯁꯤ ꯍꯥꯏꯔꯒ ꯀꯨꯁꯨꯝꯗꯨ ꯅꯨꯄꯤꯗꯨꯒꯤ ꯃꯅꯥꯛꯇꯒꯤ ꯊꯣꯔꯛꯂꯒ ꯃꯅꯤꯒꯤ ꯃꯅꯥꯛꯇ ꯂꯦꯞꯄꯤ꯫ ꯊꯝꯕꯥꯜ ꯃꯃꯥꯏꯗꯨ ꯇꯞꯅ ꯅꯣꯟꯈꯠꯂꯛꯂꯒ ꯄꯣꯏꯔꯩꯇꯣꯟꯗ ꯌꯦꯡꯂꯒ ꯍꯥꯏꯔꯛꯏ, "ꯄꯣꯏꯔꯩꯇꯣꯟ, ꯏꯃꯥꯒꯤ ꯄꯣꯏꯔꯩꯇꯣꯟꯕ꯫" "ꯏꯀꯥꯏꯗꯕꯤ, ꯇꯥꯅꯤꯡꯗꯦ, ꯀꯧꯔꯛꯀꯅꯨ꯫ ꯏꯃꯥꯒꯤ ꯄꯣꯏꯔꯩ ꯀꯥꯏꯅ꯫ ꯅꯪꯕꯨ ꯑꯩꯒꯤ ꯏꯃꯥꯔꯥ? ꯑꯩꯗꯤ ꯅꯪꯁꯤ ꯏꯃꯥꯅꯦ ꯍꯥꯏꯕꯗ ꯏꯀꯥꯏꯖꯩ꯫ ꯅꯪꯕꯨ ꯎꯅꯕ ꯄꯥꯝꯗꯦ꯫ ꯃꯇꯨꯡꯗꯗꯤ ꯂꯝꯕꯤ ꯂꯃꯈꯥꯡꯗ ꯑꯩꯈꯣꯏꯒ ꯊꯦꯡꯅꯗꯅꯕ ꯍꯣꯠꯅꯧ꯫ ꯑꯩꯈꯣꯏꯁꯨ ꯅꯪꯒ ꯊꯦꯡꯅꯗꯅꯕ ꯍꯣꯠꯅꯒꯦ꯫" ꯄꯣꯏꯔꯩꯇꯣꯟꯅ ꯊꯤꯅ ꯉꯥꯡꯂꯛꯄꯗꯨꯗ ꯊꯝꯕꯥꯜ ꯏꯀꯥꯏꯕ ꯍꯦꯟꯃꯟꯗꯅ ꯃꯄꯤ ꯇꯥꯔꯒ ꯈꯥꯡꯂꯤ꯫ ꯑꯗꯨꯕꯨ ꯃꯅꯤꯗꯤ ꯁꯥꯎꯗꯦ, ꯏꯇꯞ ꯇꯞꯅ ꯑꯗꯨꯝ ꯍꯪꯉꯤ, "ꯊꯝꯕꯥꯜ, ꯅꯪꯕꯨ ꯀꯝꯗꯧꯔꯤꯒꯦ? ꯅꯨꯡꯉꯥꯏꯔꯤꯕ ꯅꯠꯇ꯭ꯔꯥ?" ꯃꯅꯤꯅ ꯀꯧꯔꯛꯄꯗꯨꯗ ꯏꯀꯥꯏꯕꯅ ꯉꯥꯎꯔꯕꯤ ꯊꯝꯕꯥꯜ ꯁꯨꯠ ꯁꯨꯠ ꯇꯧꯅ ꯈꯨꯝꯂꯛꯏ, "ꯍꯣꯏ ꯄꯥꯕ, ꯑꯩ ꯌꯥꯝ ꯅꯨꯡꯉꯥꯏꯔꯤꯌꯦ꯫" "ꯅꯪ ꯅꯨꯡꯉꯥꯏꯅ ꯄꯥꯜꯂꯣ꯫ ꯊꯝꯕꯥꯜ, ꯅꯪ ꯅꯨꯡꯉꯥꯏꯅ ꯂꯩꯖꯕꯗꯨꯅꯤ ꯑꯩꯅ ꯍꯔꯥꯎꯔꯤꯁꯦ꯫ ꯑꯗꯣ ꯅꯅꯥꯛꯇ ꯂꯦꯞꯂꯤꯕꯤ ꯅꯨꯄꯤ ꯃꯆꯥꯁꯤꯗꯤ ꯅꯪꯒꯤ ꯅꯆꯥ ꯅꯠꯇ꯭ꯔꯥ?" ꯊꯝꯕꯥꯜ ꯍꯟꯗꯛꯁꯨ ꯌꯥꯝ ꯏꯀꯥꯏꯅ ꯈꯨꯝꯂꯛꯏ, "ꯃꯥꯅꯤ꯫" "ꯐꯔꯦ ꯐꯔꯦ, ꯏꯅꯥꯛ ꯈꯨꯟꯕ ꯆꯥꯎꯔꯦꯜꯒꯤ ꯃꯅꯥꯛꯇ ꯅꯃꯥꯝꯆꯥ ꯅꯨꯡꯉꯥꯏꯅ ꯂꯩꯌꯨ꯫" ꯃꯅꯤ ꯊꯝꯕꯥꯜꯒꯤ ꯃꯆꯥꯅꯨꯄꯤꯗꯨꯗ ꯌꯦꯡꯂꯒ ꯑꯃꯨꯛ ꯍꯥꯏꯔꯛꯏ, "ꯕꯦꯝꯃ, ꯅꯨꯄꯤ ꯃꯆꯥ, ꯅꯪ ꯅꯃꯥꯁꯤ ꯂꯨꯅ ꯇꯧꯕꯤꯌꯨ꯫ ꯏꯆꯥꯗꯤ ꯅꯃꯥꯅ ꯅꯥꯎꯌꯣꯛ ꯅꯥꯎꯀꯣꯟꯕꯤꯕꯅꯤ, ꯅꯔꯥꯏꯕꯛ ꯐꯩ꯫ ꯑꯗꯨꯕꯨ ꯑꯩꯒꯤ ꯏꯆꯥ ꯑꯅꯤꯒꯤꯗꯤ ꯃꯃꯥ ꯂꯩꯖꯗꯦ꯫ ꯃꯃꯥꯅ ꯅꯥꯎꯀꯣꯟꯕꯤꯗ꯭ꯔꯕ ꯏꯆꯥ ꯑꯅꯤꯅꯤ꯫ ꯃꯃꯥꯅ ꯅꯥꯎꯀꯣꯟꯕꯤꯗ꯭ꯔꯕ ꯃꯆꯥꯁꯤꯡꯅ ꯀꯌꯥꯝ ꯅꯨꯡꯉꯥꯏꯅ ꯂꯦꯜꯂꯝꯒꯅꯤ꯫ ꯅꯨꯃꯤꯠ ꯈꯨꯗꯤꯡ ꯃꯃꯥꯕꯨ ꯏꯈꯧ ꯂꯥꯡꯖꯔꯕ ꯏꯆꯥ ꯑꯅꯤꯁꯤꯅ, 'ꯄꯥꯕ, ꯏꯃꯥ ꯀꯗꯥꯏꯗ ꯂꯩꯒꯦ? ꯏꯃꯥ ꯀꯧꯔꯨꯁꯤ' ꯇꯠꯇꯅ ꯍꯥꯏꯔꯛꯄꯗ ꯈꯨꯝꯅꯤꯡꯉꯥꯏ ꯄꯥꯎꯈꯨꯝ ꯂꯩꯇ꯭ꯔꯦ꯫ ꯏꯆꯥꯗꯤ ꯅꯃꯥꯒ ꯀꯥꯏꯅꯒꯅꯨ꯫" ꯍꯟꯗꯛꯇꯤ ꯊꯝꯕꯥꯜ ꯍꯤꯛ ꯍꯤꯛ ꯂꯥꯎꯅ ꯀꯞꯂꯦ꯫ "ꯑꯣꯏ ꯄꯥꯕ, ꯑꯩ ꯌꯥꯝ ꯂꯥꯟꯈ꯭ꯔꯦ꯫ ꯉꯁꯤꯗꯤ ꯑꯩ ꯌꯥꯝ ꯅꯤꯡꯉꯝꯂꯛꯇ꯭ꯔꯦ꯫ ꯑꯩꯕꯨ ꯑꯝꯇꯗꯤ ꯉꯥꯛꯄꯤꯔꯝꯃꯨ, ꯀꯩꯗꯧꯕꯒꯦ? ꯑꯩꯕꯨ ꯑꯃꯨꯛꯇꯗꯤ ꯉꯥꯛꯄꯤꯔꯝꯃꯨ, ꯃꯣꯏ ꯄꯥꯕ꯫" "ꯅꯪ ꯂꯥꯟꯗꯦ ꯊꯝꯕꯥꯜ, ꯂꯥꯜꯂꯤꯕꯗꯤ ꯑꯩꯅꯤ꯫ ꯑꯩꯅ ꯅꯪꯕꯨ ꯅꯅꯤꯡ ꯊꯨꯡꯍꯟꯈꯤꯗ꯭ꯔꯦ, ꯅꯪ ꯑꯩꯕꯨ ꯋꯥꯔꯧꯒꯅꯨ꯫ ꯊꯝꯕꯥꯜ, ꯆꯠꯂꯣ, ꯆꯠꯂꯣ꯫ ꯅꯃꯥꯝꯆꯥ ꯍꯟꯃꯤꯟꯅꯔꯣ, ꯏꯄꯥ ꯏꯆꯥꯁꯨ ꯍꯟꯃꯤꯟꯅꯈ꯭ꯔꯒꯦ꯫ ꯄꯣꯏꯔꯩꯇꯣꯟ, ꯄꯥꯕꯒꯤ ꯀꯨꯁꯨꯝ ꯃꯆꯥ, ꯄꯥꯕꯒ ꯌꯨꯝꯗ ꯍꯜꯂꯁꯤ, ꯂꯥꯛꯑꯣ꯫" ꯑꯁꯤ ꯍꯥꯏꯔꯒ ꯃꯅꯤꯗꯨ ꯀꯨꯁꯨꯝꯕꯨ ꯃꯈꯨꯠ ꯄꯥꯏꯔꯒ ꯆꯤꯡꯒꯦ ꯇꯧꯏ꯫ ꯑꯗꯨꯕꯨ ꯀꯨꯁꯨꯝ ꯃꯆꯥꯗꯨ ꯃꯄꯥꯒꯤ ꯃꯈꯨꯠ ꯊꯥꯗꯠꯂꯝꯃꯒ ꯊꯝꯕꯥꯜꯒꯤ ꯃꯆꯥꯅꯨꯄꯤꯗꯨꯒꯤ ꯃꯅꯥꯛꯇ ꯆꯦꯟꯁꯤꯟꯈ꯭ꯔꯦ꯫ ꯑꯗꯨꯒ ꯑꯉꯥꯡ ꯅꯨꯄꯤ ꯃꯆꯥꯗꯨꯒꯤ ꯃꯈꯨꯠ ꯄꯥꯏꯔꯒ ꯌꯥꯝ ꯏꯪꯅ ꯍꯥꯏꯔꯛꯏ, "ꯑꯉꯥꯡ ꯃꯆꯥ, ꯅꯪꯗꯤ ꯏꯃꯥꯒꯤ ꯃꯆꯥꯅꯨꯄꯤꯅꯤꯅ ꯏꯃꯥꯒ ꯅꯕꯥꯅꯤ ꯑꯕꯣꯛꯍꯣꯏꯗ ꯆꯥꯛꯀꯧꯕ ꯆꯠꯃꯤꯟꯅꯧꯀꯣ꯫ ꯑꯩꯗꯤ ꯏꯃꯥ ꯂꯩꯖꯗꯕꯅꯤꯅ ꯆꯥꯛꯀꯧꯕ ꯆꯠꯄ ꯐꯪꯗ꯭ꯔꯦ꯫ ꯅꯪꯅ ꯍꯌꯦꯡ ꯆꯥꯎꯔꯒ ꯏꯃꯥꯁꯤ ꯂꯨꯅ ꯇꯧꯕꯤꯌꯨ꯫ ꯑꯩꯗꯤ ꯏꯃꯥ ꯂꯩꯇꯕꯅꯤꯅ ꯌꯥꯝ ꯅꯨꯡꯉꯥꯏꯇꯦ, ꯌꯥꯝꯅꯁꯨ ꯀꯞꯄꯦ꯫ ꯃꯤꯒꯤ ꯃꯃꯥ ꯎꯔꯒ ꯑꯩ ꯌꯥꯝ ꯀꯜꯂꯛꯏ꯫" ꯑꯉꯥꯡ ꯃꯆꯥꯗꯨꯁꯨ ꯈꯪꯕꯣꯏ ꯈꯪꯗꯕꯣꯏ ꯎꯝ ꯍꯥꯏꯅ ꯈꯨꯝꯂꯛꯏ꯫ ꯍꯟꯗꯛꯇꯤ ꯊꯝꯕꯥꯜꯗꯨ ꯀꯨꯁꯨꯝꯅ ꯍꯥꯏꯔꯛꯂꯤꯕ ꯃꯌꯥꯝꯗꯨ ꯇꯥꯕꯗ ꯈꯥꯡꯕ ꯉꯝꯗ꯭ꯔꯦ꯫ ꯃꯈꯨꯠ ꯑꯅꯤꯗꯨꯅ ꯀꯨꯁꯨꯝꯕꯨ ꯆꯦꯠꯅ ꯀꯣꯜꯂꯒ ꯍꯤꯛ ꯍꯤꯛ ꯂꯥꯎꯅ ꯀꯞꯂꯦ꯫ "ꯏꯃꯥꯒꯤ ꯏꯕꯦꯝꯃ, ꯏꯃꯥꯒꯤ ꯂꯥꯏꯕꯛ ꯊꯤꯕꯤ, ꯏꯃꯥ ꯂꯥꯜꯂꯦ ꯍꯥꯏꯔꯦꯗꯅ, ꯏꯃꯥ ꯁꯣꯏꯈ꯭ꯔꯦ꯫ ꯉꯁꯤꯗꯤ ꯏꯃꯥ ꯌꯥꯝꯅ ꯅꯤꯡꯉꯝꯃꯛꯇ꯭ꯔꯦ꯫ ꯏꯆꯥ ꯑꯅꯤꯒ ꯀꯥꯏꯅꯕꯒꯤ ꯃꯩꯅ ꯏꯃꯥꯒꯤ ꯏꯁꯥ ꯄꯨꯝꯕ ꯃꯩꯔꯤ ꯊꯣꯛꯇꯅ ꯆꯥꯛꯂꯦ꯫ ꯏꯃꯥꯕꯨ ꯀꯔꯤ ꯍꯥꯏꯌꯨ ꯍꯥꯏꯕꯅꯣ? ꯂꯥꯟꯈ꯭ꯔꯦ ꯍꯥꯏꯕ ꯋꯥꯍꯩꯁꯤ ꯅꯠꯇꯅ ꯏꯃꯥ ꯀꯩꯁꯨ ꯍꯥꯏꯅꯤꯡꯉꯥꯏ ꯂꯩꯇꯤꯌꯦ, ꯏꯃꯥꯒꯤ ꯏꯕꯦꯝꯃ꯫ ꯅꯪ ꯏꯃꯥꯕꯨ ꯋꯥꯔꯧꯒꯅꯨꯀꯣ꯫" ꯊꯝꯕꯥꯜꯒꯤ ꯃꯇꯧꯗꯨꯗ ꯃꯅꯤꯁꯨ ꯇꯨꯃꯤꯟ ꯀꯞꯂꯤ꯫ ꯑꯗꯨꯕꯨ ꯄꯣꯏꯔꯩꯇꯣꯟꯗꯨ ꯁꯠ ꯆꯪꯁꯤꯜꯂꯛꯂꯒ ꯃꯆꯟꯕꯨ ꯇꯥꯞ ꯂꯥꯎꯅ ꯆꯤꯡꯊꯣꯛꯂꯒ ꯈꯨꯗꯣꯝꯕꯤ ꯁꯤꯡꯂꯒ ꯍꯥꯏꯔꯛꯏ, "ꯏꯆꯦ ꯅꯤꯄꯥꯕꯨ ꯂꯥꯏꯔꯕ ꯃꯆꯥꯅꯤ, ꯌꯣꯛꯅꯤꯡꯗ꯭ꯔꯦ ꯍꯥꯏꯗꯅ ꯍꯨꯟꯗꯣꯛꯂꯝꯂꯒ ꯍꯧꯖꯤꯛꯅ ꯏꯆꯟꯕꯨ ꯐꯥꯖꯤꯜꯂꯒ ꯀꯔꯤꯒꯤ ꯀꯞꯄꯤꯕ? ꯅꯪꯅ ꯀꯞꯄꯒ ꯑꯩꯈꯣꯏꯅ ꯅꯨꯡꯁꯤꯒꯗꯕ ꯅꯠꯇꯦ꯫ ꯆꯠꯈ꯭ꯔꯣ ꯆꯠꯂꯣ, ꯅꯁꯛꯇꯣ ꯌꯦꯡꯅꯤꯡꯗꯦ꯫ ꯅꯃꯥꯏꯗꯣ ꯏꯀꯥꯏꯗ꯭ꯔꯣ? ꯈꯔ ꯀꯞꯁꯤꯟꯅꯔꯒ ꯅꯨꯡꯁꯤꯕꯅꯤ ꯍꯥꯏꯕ ꯌꯥꯕ꯭ꯔꯥ? ꯏꯀꯥꯏꯗꯕꯤꯁꯤꯗꯤ꯫ ꯅꯪꯕꯨ ꯏꯃꯥ ꯑꯣꯏꯅ ꯐꯪꯖꯔꯨꯕ ꯏꯆꯦ ꯂꯩꯄ꯭ꯋꯥꯁꯦ ꯂꯥꯏꯕꯛ ꯊꯤꯕꯅꯤ꯫ ꯅꯁꯛꯇꯣ ꯑꯃꯨꯛ ꯍꯟꯅ ꯏꯆꯦ ꯂꯩꯄ꯭ꯋꯥꯒꯤ ꯃꯥꯡꯗ ꯎꯠꯂꯛꯀꯅꯨ, ꯇꯨꯀꯠꯆꯩ꯫" ꯋꯥꯍꯩ ꯈꯔꯁꯦ ꯍꯥꯏꯔꯝꯂꯒ ꯄꯣꯏꯔꯩꯇꯣꯟꯅ ꯃꯆꯟꯕꯨ ꯆꯤꯡꯂꯒ ꯄꯨꯈ꯭ꯔꯦ꯫ ꯃꯅꯤꯁꯨ ꯊꯝꯕꯥꯜꯗ ꯑꯣꯟꯁꯤꯜꯂꯒ ꯍꯥꯏꯔꯛꯏ, "ꯊꯝꯕꯥꯜ, ꯏꯁꯥꯅ ꯄꯦꯟꯗꯕꯒꯤ ꯄꯉꯥꯡ ꯉꯥꯡꯖꯕꯅꯤ, ꯅꯪ ꯁꯥꯎꯒꯅꯨ꯫ ꯐꯔꯦ ꯐꯔꯦ, ꯅꯃꯥ ꯅꯆꯥ ꯂꯩꯍꯧꯀꯣ, ꯑꯩꯁꯨ ꯏꯆꯥ ꯑꯅꯤꯒ ꯍꯟꯃꯤꯟꯅꯈ꯭ꯔꯒꯦ꯫" ꯊꯝꯕꯥꯜ ꯀꯞꯅ ꯀꯞꯅ ꯍꯥꯏꯔꯛꯏ, "ꯃꯣꯏ ꯄꯥꯕ, ꯏꯆꯥꯅ ꯄꯦꯟꯗꯕꯒꯤ ꯄꯉꯥꯡ ꯉꯥꯡꯂꯒ ꯑꯩꯅ ꯀꯩꯒꯤ ꯁꯥꯎꯗꯣꯏꯅꯣ? ꯑꯩ ꯀꯩꯁꯨ ꯁꯥꯎꯗꯤꯌꯦ, ꯑꯩꯒꯤ ꯏꯆꯠꯅ ꯉꯥꯡꯕꯅꯤ꯫" ꯋꯥꯗꯣ ꯍꯥꯏꯔꯒ ꯊꯝꯕꯥꯜ ꯃꯥꯒꯤ ꯈꯥꯎꯗꯨꯗꯒꯤ ꯉꯥꯃꯣꯛ ꯈꯔ ꯂꯧꯊꯣꯛꯂꯒ ꯃꯅꯤꯗ ꯄꯤꯔꯛꯏ꯫ "ꯃꯣꯏ ꯄꯥꯕ, ꯁꯦ, ꯏꯆꯥ ꯑꯅꯤꯅ ꯆꯥꯅꯕ ꯉꯥꯃꯣꯛꯁꯦ ꯄꯨꯕꯤꯈꯣ꯫" "ꯌꯥꯔꯦ, ꯌꯥꯔꯦ, ꯅꯆꯥꯅ ꯆꯥꯅꯕ ꯄꯨꯖꯈ꯭ꯔꯣ꯫ ꯏꯆꯥ ꯑꯅꯤꯒꯤꯗꯤ ꯑꯩꯅ ꯌꯥꯝꯅ ꯂꯩꯔꯦꯗ꯫" ꯑꯩꯅ ꯍꯤꯡꯉꯤꯁꯦ ꯃꯃꯥ ꯂꯩꯖꯗ꯭ꯔꯕ ꯏꯆꯥ ꯑꯅꯤꯁꯤꯒꯤꯅꯤ꯫ ꯊꯝꯕꯥꯜ, ꯏꯆꯥꯁꯤꯡꯒꯤꯗꯤ ꯑꯩꯅ ꯀꯔꯤꯁꯨ ꯋꯥꯠꯍꯟꯗꯦ꯫ ꯂꯩꯍꯧꯔꯣ, ꯂꯩꯍꯧꯔꯣ, ꯑꯩꯁꯨ ꯍꯜꯂꯦ꯫" ꯑꯁꯤ ꯍꯥꯏꯔꯝꯂꯒ ꯃꯅꯤꯁꯨ ꯃꯆꯥ ꯑꯅꯤꯒ ꯍꯟꯃꯤꯟꯅꯈ꯭ꯔꯦ꯫ ꯊꯝꯕꯥꯜꯗꯤ ꯆꯠꯈ꯭ꯔꯤꯕ ꯃꯄꯨꯔꯣꯏꯕ ꯑꯃꯗꯤ ꯃꯆꯥ ꯑꯅꯤꯗꯨꯗ ꯌꯦꯡꯂꯒ ꯌꯥꯝ ꯅꯨꯡꯉꯥꯏꯇꯅ ꯍꯥꯏꯔꯛꯏ, "ꯄꯣꯏꯔꯩꯇꯣꯟ, ꯏꯃꯥꯒꯤ ꯀꯨꯁꯨꯝ ꯃꯆꯥ, ꯅꯄꯥ ꯅꯆꯥ ꯅꯈꯣꯏ ꯑꯍꯨꯝ ꯌꯥꯝ ꯅꯨꯡꯉꯥꯏꯅ ꯄꯥꯜꯂꯨꯀꯣ꯫ ꯐꯠꯇ꯭ꯔꯕꯤ, ꯃꯆꯥ ꯅꯨꯡꯁꯤꯕ ꯈꯪꯗ꯭ꯔꯕꯤ ꯅꯃꯥ ꯑꯩ ꯂꯩꯇꯦ ꯍꯥꯏꯕꯒꯤ ꯋꯥꯒꯅꯨꯀꯣ꯫ ꯏꯃꯥꯒꯤ ꯄꯣꯏꯔꯩꯇꯣꯟꯕ, ꯏꯃꯥꯒꯤ ꯀꯨꯁꯨꯝ ꯃꯆꯥ, ꯑꯩꯗꯤ ꯐꯠꯇ꯭ꯔꯕꯤ ꯅꯃꯥꯅꯦ꯫" ꯑꯁꯤ ꯍꯥꯏꯔꯒ ꯊꯝꯕꯥꯜꯅꯨ ꯀꯞꯂꯒ ꯂꯩꯍꯧꯔꯦ꯫ ꯅꯤꯉꯣꯜ ꯆꯥꯛꯀꯧꯕ ꯅꯨꯃꯤꯠꯅꯤ꯫ ꯀꯨꯁꯨꯝ ꯃꯆꯥꯗꯨ ꯀꯣꯟꯊꯣꯡ ꯃꯌꯥꯗꯨꯗ ꯐꯝꯂꯒ ꯃꯃꯥ ꯑꯣꯏꯕꯤ ꯀꯌꯥꯅ ꯃꯆꯥꯁꯤꯡꯕꯨ ꯄꯨꯔꯒ ꯅꯤꯉꯣꯜ ꯆꯥꯛꯀꯧꯕ ꯆꯠꯂꯤꯕꯗꯨ ꯌꯥꯝ ꯅꯨꯡꯉꯥꯏꯇꯅ ꯌꯦꯡꯉꯤ꯫ ꯃꯅꯤꯒ ꯄꯣꯏꯔꯩꯇꯣꯟꯒꯁꯨ ꯆꯥꯛꯀꯧꯕꯒꯤ ꯍꯥꯎꯔꯕ ꯌꯦꯟꯁꯥꯡ ꯃꯊꯦꯜꯁꯤꯡ ꯊꯣꯡꯃꯤꯟꯅꯩ꯫ ꯍꯥꯎꯔꯕ ꯃꯊꯦꯜꯁꯤꯡ ꯊꯣꯡꯕ ꯂꯣꯏꯔꯗꯨꯅ ꯃꯅꯤꯅ ꯄꯣꯏꯔꯩꯇꯣꯟꯗ ꯍꯥꯏꯔꯛꯏ, "ꯄꯥꯒꯤ ꯄꯣꯏꯔꯩ, ꯆꯥꯛ ꯊꯣꯡꯕ ꯂꯣꯏꯔꯕꯅꯤꯅ ꯅꯆꯟꯗꯣ ꯀꯧꯕꯤꯔꯛꯑꯣ꯫ ꯏꯄꯥ ꯏꯆꯥ ꯑꯩꯈꯣꯏ ꯑꯍꯨꯝ ꯍꯥꯎꯅ ꯆꯥꯊꯣꯛꯃꯤꯟꯅꯁꯤ꯫" "ꯍꯣꯏ ꯄꯥꯕ, ꯑꯩ ꯏꯆꯟ ꯀꯧꯕꯤꯔꯛꯑꯒꯦ꯫" ꯋꯥꯗꯣ ꯍꯥꯏꯔꯝꯂꯒ ꯄꯣꯏꯔꯩꯇꯣꯟ ꯆꯥꯛꯈꯨꯝꯗꯒꯤ ꯃꯄꯥꯟꯂꯣꯝꯗ ꯊꯣꯛꯂꯛꯏ꯫ ꯑꯗꯨꯕꯨ ꯃꯆꯟꯅꯨꯄꯤ ꯂꯩꯔꯝꯗꯕꯗꯨꯗ ꯄꯣꯏꯔꯩꯇꯣꯟ ꯊꯣꯡꯒꯥꯜꯂꯣꯝꯗ ꯑꯃꯨꯛ ꯊꯣꯛꯂꯛꯏ꯫ ꯊꯣꯡꯒꯥꯜꯒꯤ ꯀꯣꯟꯊꯣꯡ ꯃꯌꯥꯗꯨꯗ ꯀꯨꯁꯨꯝ ꯃꯆꯥꯅ ꯐꯝꯂꯒ ꯂꯩꯔꯝꯕꯗꯨꯗ ꯄꯣꯏꯔꯩꯇꯣꯟꯅ ꯍꯥꯏꯔꯛꯏ, "ꯕꯦꯝꯃ, ꯅꯪꯗꯤ ꯁꯤꯗ ꯀꯩꯗꯧꯔꯤꯕ? ꯄꯥꯕꯅ ꯆꯥꯛ ꯂꯣꯏꯔꯦ, ꯆꯥꯊꯣꯛꯎꯔꯁꯤ ꯂꯥꯎ꯫ ꯉꯁꯤꯗꯤ ꯌꯦꯟꯁꯥꯡꯒ ꯍꯥꯎꯗꯣꯏꯖꯥꯠꯅꯤꯍꯦ꯫ ꯄꯥꯕꯒ ꯇꯥꯆꯧꯒꯅꯅꯦ ꯉꯥꯒ ꯃꯌꯥꯝ ꯊꯣꯡꯉꯕꯖꯥꯠꯅꯤ꯫" ꯀꯨꯁꯨꯝꯗꯨ ꯃꯕꯨꯡꯗ ꯌꯦꯡꯂꯒ ꯃꯄꯤꯔꯥ ꯆꯦꯟꯅ ꯍꯥꯏꯔꯛꯏ, "ꯇꯥꯆꯧ, ꯑꯩ ꯁꯤꯗ ꯐꯝꯃꯒ ꯃꯤ ꯃꯌꯥꯝ ꯑꯃ ꯆꯥꯛꯀꯧꯕ ꯆꯠꯂꯤꯁꯤ ꯌꯦꯡꯉꯤꯅꯤ꯫ ꯑꯩꯈꯣꯏ ꯏꯃꯥꯗꯣ ꯃꯥꯒꯤ ꯃꯆꯥꯅꯨꯄꯤꯗꯨ ꯄꯨꯔꯒ ꯆꯥꯛꯀꯧꯕ ꯆꯠꯂꯝꯒꯅꯤꯀꯣ?" "ꯕꯦꯝꯃ, ꯆꯠꯆꯁꯅꯨꯗ, ꯏꯆꯟꯒꯤꯁꯨ ꯄꯥꯕꯒ ꯇꯥꯆꯧꯒ ꯂꯩꯔꯤꯁꯤꯗꯤ꯫ ꯅꯪꯅ ꯍꯌꯦꯡ ꯆꯥꯎꯔꯕ ꯃꯇꯝꯗ ꯂꯩꯁꯥꯕꯤꯒ ꯐꯥꯔꯒ ꯅꯌꯨꯝ ꯅꯀꯩ ꯄꯥꯜꯂꯀꯥꯟꯗ ꯄꯥꯕꯒ ꯇꯥꯆꯧꯒꯅ ꯏꯆꯟꯕꯨ ꯆꯍꯤ ꯈꯨꯗꯤꯡꯒꯤ ꯆꯥꯛ ꯀꯧꯗꯣꯏꯅꯤ꯫ ꯅꯪꯁꯨ ꯆꯍꯤ ꯈꯨꯗꯤꯡꯒꯤ ꯄꯥꯕꯒ ꯇꯥꯆꯧꯒꯅ ꯆꯥꯛ ꯀꯧꯕꯗ ꯂꯦꯞꯇꯅ ꯑꯗꯨꯝ ꯂꯥꯛꯎꯀꯣ꯫" "ꯍꯣꯏ ꯇꯥꯆꯧ, ꯂꯥꯛꯀꯦ꯫ ꯑꯗꯣ ꯂꯥꯛꯑꯣ ꯇꯥꯆꯧ, ꯆꯥꯛ ꯆꯥꯍꯧꯔꯁꯤ꯫" ꯑꯁꯨꯝꯅ ꯃꯆꯤꯟ ꯃꯧꯄ꯭ꯋꯥ ꯍꯔꯥꯎ ꯍꯔꯥꯎ ꯆꯪꯃꯤꯟꯅꯔꯛꯏ꯫ ꯑꯗꯨꯒ ꯃꯄꯥ ꯃꯆꯥ ꯃꯣꯏ ꯑꯍꯨꯝ ꯆꯥꯛꯀꯧꯕꯒꯤ ꯍꯔꯥꯎꯕ ꯃꯊꯦꯜꯁꯤꯡ ꯌꯥꯝ ꯍꯔꯥꯎꯅ ꯆꯥꯃꯤꯟꯅꯔꯤ꯫ ꯑꯁꯨꯝꯅ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠꯇꯨ ꯃꯃꯥ ꯂꯩꯖꯗ꯭ꯔꯕꯤ ꯀꯨꯁꯨꯝ ꯃꯆꯥꯒꯤ ꯃꯐꯝꯗꯗꯤ ꯆꯠꯅꯤꯡ ꯆꯠꯅꯤꯡꯅ ꯆꯠꯄꯗꯤ ꯐꯪꯖꯗ ꯌꯥꯝ ꯆꯥꯛꯅ ꯑꯗꯨꯃꯛ ꯂꯣꯏꯁꯤꯟꯈꯤ꯫ ꯃꯇꯥꯡ ꯑꯁꯤꯗ ꯅꯤꯉꯣꯜ ꯆꯥꯛꯀꯧꯕ ꯍꯥꯏꯔꯤꯕ ꯋꯥꯔꯤ ꯑꯁꯤ ꯂꯣꯏꯁꯤꯟꯖꯔꯦ꯫ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯅ ꯂꯥꯛꯄꯗ ꯂꯝꯗꯝ ꯑꯁꯤꯗ ꯂꯩꯔꯤꯕ ꯅꯤꯉꯣꯜꯁꯤꯡ ꯑꯃꯗꯤ ꯏꯕꯨꯡ ꯏꯄ꯭ꯋꯥꯁꯤꯡ ꯄꯨꯝꯅꯃꯛ ꯌꯥꯏꯐꯕꯇ ꯑꯣꯏꯃꯤꯟꯅꯔꯁꯤ ꯍꯥꯏꯅ ꯅꯤꯉꯣꯜ ꯂꯩꯆꯜ ꯃꯥꯏꯀꯩꯗꯒꯤ ꯃꯌꯥꯝꯗ ꯄꯥꯎꯖꯦꯟꯖꯔꯤ꯫